ꯃꯤꯌꯥꯝꯒꯤꯗꯃꯛꯇ ꯉꯁꯤꯒꯤ topic, budget session, what to expect꯫ Budget session ꯑꯃꯗꯤ ꯂꯩꯗꯣꯔꯦ, ꯃꯔꯨꯑꯣꯏꯅ ꯍꯌꯦꯡꯗꯒꯤ ꯍꯧꯕ ꯍꯥꯏꯅ ꯍꯧꯖꯤꯛꯐꯥꯎꯗ ꯆꯞ ꯆꯥꯅ ꯐꯤꯕꯝ ꯂꯥꯛꯁꯤꯟꯈ꯭ꯔꯦ ꯁꯦꯁꯟ ꯍꯧꯅꯕꯒꯤꯗꯃꯛꯇ꯫ ꯕꯖꯦꯠ ꯁꯦꯁꯟ ꯍꯥꯏꯔꯤꯕꯅꯤꯅ ꯃꯤꯌꯥꯝꯅ, ꯃꯅꯤꯄꯨꯔꯒꯤ ꯃꯤꯌꯥꯝꯅ ꯀꯔꯤ ꯀꯔꯤꯕꯨ ꯑꯣꯏꯔꯛꯄ ꯌꯥꯕ, ꯑꯗꯨꯒ ꯗꯤꯄꯥꯔꯠꯃꯦꯟ ꯗꯤꯄꯥꯔꯠꯃꯦꯟ ꯋꯥꯏꯁ ꯀꯔꯤ ꯑꯦꯂꯣꯀꯦꯁꯟ, ꯑꯗꯨꯒ ꯃꯔꯨꯑꯣꯏꯅ ꯕꯖꯦꯠꯁꯤꯗ ꯀꯔꯝꯕ ꯖꯒꯥꯗ ꯈꯔ ꯍꯦꯟꯅ ꯃꯤꯠꯌꯦꯡ ꯆꯪꯕ ꯐꯥꯏꯅꯥꯟꯁꯤꯌꯦꯜꯂꯤ, ꯑꯗꯨꯒ ꯃꯅꯤꯄꯨꯔꯒꯤ ꯑꯣꯏꯅ IDPꯀꯤ ꯀꯔꯤꯒꯤ ꯑꯆꯧꯕ ꯄꯣꯠꯂꯨꯝ ꯍꯥꯏꯕ ꯇꯥꯏ, ꯃꯔꯝꯗꯤ ꯌꯨꯝꯗ ꯍꯟꯕ, ꯑꯗꯒꯤ ꯔꯤꯍꯦꯕꯤꯂꯤꯇꯦꯁꯟ, ꯃꯈꯣꯏꯒꯤ ꯄꯦꯀꯦꯖꯀꯤ ꯀꯔꯤꯒꯤ ꯃꯇꯥꯡꯗ ꯀꯔꯤ ꯑꯅꯧꯕ ꯑꯃ ꯎꯕ ꯐꯪꯗꯣꯔꯤ ꯍꯥꯏꯕꯒꯤ ꯑꯦꯔꯤꯌꯥ ꯑꯃ ꯎꯔꯒꯁꯨ, ꯄꯥꯝꯃꯒꯁꯨ, ꯑꯗꯨꯒ ꯀꯔꯤꯒꯨꯝꯕ ꯈꯔ ꯂꯩꯒꯗ꯭ꯔꯥ ꯍꯥꯏꯅ ꯍꯣꯞ ꯇꯧꯔꯒꯁꯨ ꯂꯩꯔꯤꯕ ꯐꯤꯕꯝ ꯑꯃꯗꯤ ꯂꯩꯔꯤ꯫ ꯃꯅꯤꯄꯨꯔꯒꯤ ꯍꯧꯖꯤꯛ ꯍꯧꯖꯤꯛ ꯍꯌꯦꯡꯒꯤ ꯑꯣꯏꯔꯤꯕ ꯁꯦꯁꯟꯁꯤꯒꯤ ꯃꯃꯥꯡꯗ ꯆꯤꯐ ꯃꯤꯅꯤꯁꯇꯔ ꯑꯅꯤꯔꯛ ꯁꯨꯕ ꯑꯣꯏꯅ ꯗꯤꯜꯂꯤ ꯆꯠꯂꯨꯔꯦ꯫ ꯉꯔꯥꯡꯒꯤꯁꯤꯅ ꯂꯦꯇꯦꯁꯅꯤ꯫ ꯉꯔꯥꯡ ꯏꯚꯤꯅꯤꯡ ꯆꯠꯄꯅꯤ꯫ ꯉꯔꯥꯡ ꯏꯚꯤꯅꯤꯡ ꯆꯠꯄꯁꯦ ꯉꯁꯤ ꯄꯨꯡ 4ꯒ ꯃꯤꯅꯤꯠ 16 ꯑꯗꯨꯋꯥꯏꯗ ꯑꯃꯨꯛ ꯆꯥꯔꯇꯔ ꯐ꯭ꯂꯥꯏꯠꯇ ꯏꯝꯐꯥꯜ ꯊꯨꯡꯂꯈ꯭ꯔꯦ꯫ ꯑꯗꯨꯒ ꯉꯔꯥꯡꯗꯤ ꯃꯊꯟꯇ ꯆꯪꯈꯤꯕꯅꯤ ꯆꯤꯐ ꯃꯤꯅꯤꯁꯇꯔ꯫ ꯉꯁꯤ ꯊꯨꯡꯉꯔꯕꯗꯅ ꯁꯝꯕꯤꯠ ꯄꯥꯇ꯭ꯔ, ꯅꯣꯔꯠ ꯏꯁ, ꯑꯩꯈꯣꯏꯒꯤ ꯃꯅꯤꯄꯨꯔꯒꯤ ꯏꯟꯆꯥꯔꯖ, ꯑꯗꯨꯒ ꯅꯣꯔꯠ ꯏꯁꯀꯤꯅ ꯀꯣꯑꯣꯔꯗꯤꯅꯦꯇꯔꯅꯤ꯫ ꯁꯝꯕꯤꯠ ꯄꯥꯇ꯭ꯔ ꯌꯥꯎꯔꯛꯏ꯫ ꯁꯝꯕꯤꯠ ꯄꯥꯇ꯭ꯔ ꯌꯥꯎꯔꯛꯄ ꯁ꯭ꯋꯥꯏꯁꯤꯗꯅꯤ ꯀꯔꯤ ꯄꯣꯂꯤꯇꯤꯀꯦꯜꯒꯤ ꯀꯔꯤ ꯀꯔꯤ ꯑꯍꯣꯡꯕ ꯅꯠꯇ꯭ꯔꯒꯅ ꯑꯅꯧꯕ ꯁꯛꯂꯣꯟ ꯀꯔꯤ ꯀꯔꯤ ꯎꯒꯗꯒꯦ ꯍꯥꯏꯕꯒꯤ ꯋꯥꯐꯝꯁꯤꯡ ꯀꯔꯤꯁꯤꯡ ꯂꯥꯛꯏ꯫ ꯑꯗꯨꯒ ꯑꯣꯄꯣꯖꯤꯁꯟꯒꯤ ꯃꯥꯏꯀꯩꯗꯒꯤ ꯃꯔꯨꯑꯣꯏꯅ ꯀꯣꯡꯒ꯭ꯔꯦꯁꯀꯤ ꯀꯩꯅꯣ ꯍꯥꯏꯕ ꯇꯥꯏ, ꯀꯣꯡꯒ꯭ꯔꯦꯁꯀꯤ MPCCꯒꯤ ꯄ꯭ꯔꯁꯤꯗꯦꯟ ꯃꯁꯥꯅ ꯅꯣ ꯀꯟꯐꯤꯗꯦꯟꯁ ꯃꯣꯁꯟ ꯁꯣꯏꯗꯅ ꯊꯥꯡꯒꯠꯂꯛꯀꯅꯤ ꯍꯥꯏꯕꯒꯤ ꯋꯥꯐꯝ ꯑꯃ ꯂꯩꯕꯅꯤꯅ, ꯁ꯭ꯋꯥꯏꯁꯤꯗ ꯎꯗꯣꯏꯁꯤ ꯕꯖꯦꯠ ꯁꯦꯁꯟ ꯍꯥꯏꯔꯒ ꯄ꯭ꯔꯖꯥ ꯃꯤꯌꯥꯝꯅ ꯎꯔꯤꯅ ꯀꯔꯤ ꯀꯔꯤꯕꯨ ꯑꯣꯏꯔꯒꯕ ꯍꯥꯏꯗꯨꯅꯤ꯫ ꯀꯔꯥꯏ ꯀꯔꯥꯏꯗ ꯃꯤꯠꯌꯦꯡ ꯆꯪꯉꯛꯄ ꯐꯥꯏꯅꯥꯟꯁꯤꯌꯦꯜꯂꯤ ꯃꯔꯨꯑꯣꯏꯅ, ꯑꯗꯨꯒ ꯃꯅꯤꯄꯨꯔꯒꯤ ꯏꯔꯥꯡ ꯂꯩꯔꯤꯕ IDPꯒꯤ ꯀꯔꯤꯒꯤ ꯄ꯭ꯔꯣꯕ꯭ꯂꯦꯝꯁꯤꯡꯁꯤ ꯀꯔꯥꯏꯐꯥꯎꯕ ꯁꯣꯜꯕ ꯇꯧꯕ ꯉꯝꯕ ꯍꯥꯏꯕꯒꯤ ꯀꯩꯅꯣꯗꯨꯃ, ꯑꯗꯨꯒ ꯃꯔꯨꯑꯣꯏꯅ ꯑꯣꯏꯔꯤꯕ ꯐꯤꯕꯝꯁꯤꯅ ꯕꯖꯦꯠ ꯁꯦꯁꯟꯁꯤ ꯁ꯭ꯋꯥꯏꯗ ꯃꯤꯠꯌꯦꯡ ꯏꯆꯦꯡ ꯆꯪꯗꯕꯤꯗ ꯈꯔ ꯍꯟꯗꯛꯀꯤ ꯂꯥꯛꯀꯗꯧꯔꯤꯕ ꯍꯌꯦꯡꯗꯒꯤ ꯍꯧꯒꯗꯧꯔꯤꯕ ꯁꯦꯁꯟꯁꯦ ꯈꯔ ꯆꯔꯥꯡꯅꯕ ꯁꯦꯁꯟ ꯑꯣꯏꯅ ꯂꯩꯗꯣꯔꯤꯕ꯭ꯔꯥ? ꯇꯥꯡ 28 ꯐꯥꯎꯗꯤ ꯐꯝꯅꯤ꯫ ꯀꯔꯤ ꯀꯔꯤ ꯄꯨꯈꯠꯂꯛꯀꯗꯧꯔꯤ? ꯕꯤꯖꯤꯅꯦꯁ ꯑꯦꯀꯥꯎꯟ ꯑꯣꯏꯅ ꯀꯔꯤ ꯀꯔꯤ ꯄꯨꯈꯠꯂꯛꯄ? ꯂꯣꯏꯔꯛꯄꯒꯤ ꯃꯅꯨꯡꯁꯤꯐꯥꯎꯗ ꯍꯣꯞꯇꯤ ꯁꯦꯟꯇꯔꯒꯤ ꯂꯤꯗꯔ ꯑꯃꯁꯨꯡ ꯁ꯭ꯇꯦꯠꯀꯤ ꯂꯤꯗꯔꯁꯤꯡ ꯀꯔꯤꯁꯤꯡꯁꯤꯅ ꯃꯔꯨꯑꯣꯏꯅ ꯔꯨꯂꯤꯡꯒꯤ ꯁꯥꯏꯠꯇꯒꯤ ꯌꯥꯝ ꯁꯥꯟꯇꯤ ꯑꯣꯏꯅ ꯆꯠꯊꯕ, ꯁꯦꯁꯟ ꯍꯦꯛ ꯍꯧꯕꯗꯒꯤꯅ ꯂꯣꯏꯕ ꯐꯥꯎ ꯐꯖꯅ ꯄꯥꯡꯊꯣꯛꯄ ꯍꯥꯏꯕꯁꯤꯒꯤ ꯋꯥꯈꯜꯂꯣꯟꯗꯨꯅꯤ꯫ ꯄꯨꯝꯅꯃꯛꯁꯤꯡꯁꯤꯒꯤ ꯃꯇꯥꯡꯗ ꯈꯟꯅꯖꯅꯕꯒꯤ ꯇꯥꯟꯖꯥꯗꯨꯅꯤ꯫ ꯂꯣꯏꯅ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡꯗ ꯇꯔꯥꯝꯅ ꯑꯣꯛꯆꯔꯤ꯫ ꯂꯣꯏꯅꯅ ꯉꯁꯤꯒꯤ ꯇꯣꯄꯤꯛꯁꯤꯗ ꯈꯟꯅꯅꯕ ꯂꯦꯡꯁꯤꯟꯕꯤꯔꯤꯕ ꯒꯦꯁꯁꯤꯡꯗꯤ ꯑꯩꯒꯤ ꯏꯊꯪ ꯊꯪ ꯐꯝꯕꯤꯔꯤꯕꯁꯤ ꯗꯥꯛꯇꯔ ꯍꯣꯃꯦꯟ ꯊꯥꯡꯖꯝ, Faculty Member, Indira Gandhi National Tribal Universityꯅꯤ꯫ ꯑꯣꯖꯥ ꯍꯣꯃꯦꯟꯕꯨ ꯇꯔꯥꯝꯅ ꯑꯣꯛꯆꯔꯤ ꯏꯍꯥꯟ ꯍꯥꯟꯕꯗ꯫ ꯑꯗꯨꯒ ꯑꯣꯖꯥ ꯍꯣꯃꯦꯟꯒꯤ ꯑꯣꯏꯗ ꯂꯦꯡꯁꯤꯟꯕꯤꯔꯤꯕꯁꯤ ꯅꯤꯡꯊꯧꯈꯣꯡꯖꯝ ꯁꯩꯇꯖꯤꯠ, ꯕ꯭ꯌꯨꯔꯣ ꯆꯤꯐ, UNIꯅꯤ꯫ ꯑꯩ ꯃꯔꯨꯞ ꯁꯩꯇꯖꯤꯠꯁꯨ ꯇꯔꯥꯝꯅ ꯑꯣꯛꯆꯔꯤ꯫ ꯑꯗꯨꯒ ꯁꯩꯇꯖꯤꯠꯀꯤ ꯑꯣꯏꯗ ꯑꯩꯒꯤ ꯌꯦꯠꯇ ꯊꯪꯅ ꯐꯝꯃꯤꯟꯅꯖꯔꯤꯕꯁꯤ ꯈꯥꯏꯗꯦꯝ money, former acting chairperson, Manipur Human Rights Commissionꯅꯤ꯫ ꯑꯩ ꯑꯣꯖꯥ ꯃꯅꯤꯕꯨꯁꯨ ꯑꯩ ꯇꯔꯥꯝꯅ ꯑꯣꯛꯆꯔꯤ꯫ ꯑꯣꯖꯥ ꯃꯅꯤꯗ ꯍꯥꯟꯅ ꯂꯥꯛꯆꯕ ꯇꯥꯏꯗ꯫ ꯁ꯭ꯋꯥꯏꯁꯤ ꯃꯔꯨꯑꯣꯏꯅ ꯕꯖꯦꯠ ꯍꯥꯏꯀꯥꯟꯗ, ꯃꯤꯆꯝ ꯄ꯭ꯔꯖꯥꯅꯗꯤ, ꯃꯤꯆꯝꯅꯗꯤ, ꯃꯤꯆꯝ ꯃꯤꯌꯥꯝꯅꯗꯤ ꯎꯗꯣꯏꯁꯤ ꯀꯔꯤ ꯀꯔꯤꯕꯨ, ꯀꯔꯤ ꯀꯔꯤ ꯑꯍꯣꯡꯕ, ꯃꯔꯨꯑꯣꯏꯅ ꯀꯔꯥꯏ ꯖꯒꯥꯗ ꯈꯔ ꯍꯦꯟꯅ ꯐꯥꯏꯅꯥꯟꯁꯤꯌꯦꯜ ꯏꯝꯄꯣꯔꯇꯦꯟꯁ ꯄꯤꯔꯀꯥꯟꯗ, ꯂꯩꯔꯤꯕ ꯐꯤꯕꯝ, ꯃꯅꯤꯄꯨꯔꯒꯤ ꯃꯔꯨꯑꯣꯏꯅ ꯁ꯭ꯇꯦꯠꯀꯤ ꯏꯀꯅꯣꯃꯤꯁꯤ ꯐꯒꯠꯍꯟꯅꯕꯒꯤ ꯀꯔꯤꯒꯤ ꯃꯇꯥꯡ ꯑꯃ, ꯑꯗꯨꯒ ꯍꯧꯖꯤꯛ ꯐꯥꯎꯗ ꯌꯨꯝ ꯌꯨꯝꯗ ꯍꯟꯖꯤꯟꯕ ꯉꯝꯗꯅ ꯂꯩꯔꯤꯕ IDPꯁꯤꯡ ꯕꯣꯠ ꯁꯥꯏꯠ ꯄꯨꯜꯂꯀꯥꯟꯗ ꯑꯦꯔꯥꯎꯟ 50 ꯇꯨ 60,000 ꯁ꯭ꯋꯥꯏꯒꯤꯁꯦ ꯀꯔꯤ ꯄꯦꯀꯦꯖ ꯑꯃ ꯑꯣꯏꯔꯛꯄ ꯌꯥꯏ, ꯑꯗꯨꯒ ꯃꯈꯣꯏꯒꯤ ꯂꯥꯛꯀꯗꯕ ꯄꯨꯟꯁꯤꯁꯤꯡꯗ ꯑꯍꯣꯡꯕ ꯈꯔꯗꯤ ꯎꯅꯤꯡꯗꯣꯏꯅꯤ꯫ ꯍꯥꯟꯅ ꯂꯩꯔꯝꯕ ꯃꯐꯝꯗ ꯍꯟꯖꯤꯜꯍꯟꯈꯤꯕ ꯅꯠꯇ꯭ꯔꯒꯅ ꯍꯟꯖꯤꯟꯕꯃꯛ ꯌꯥꯗ꯭ꯔꯦ ꯍꯥꯏꯅ ꯈꯔꯈꯩ ꯈꯟꯗꯣꯛꯄꯗꯨꯅ ꯀꯔꯥꯏꯋꯥꯏ ꯖꯒꯥꯗ ꯁꯦꯇꯜ ꯇꯧꯔꯛꯄ, ꯀꯨꯏꯅ ꯁꯨꯝ ꯂꯩꯔꯛꯑꯃꯤꯅ ꯔꯤꯂꯤꯐ ꯀꯦꯝꯞꯁꯤꯡꯗ ꯀꯩꯗ, ꯍꯧꯖꯤꯛꯇꯤ ꯃꯔꯨꯑꯣꯏꯅ ꯔꯤꯂꯤꯐ ꯀꯦꯝꯞꯇ ꯂꯩꯊꯕ ꯉꯝꯕꯒꯤ ꯄꯥꯡꯒꯜ ꯁꯛꯇꯤꯗꯨꯗꯤ ꯂꯣꯏꯁꯤꯜꯂꯛꯄꯒꯤ, ꯇꯞꯅ ꯇꯞꯅ ꯂꯣꯏꯁꯤꯜꯂꯛꯄꯒꯤ ꯐꯤꯕꯝꯗꯨꯅꯤ꯫ ꯑꯗꯨ ꯑꯣꯏꯔꯒꯗꯤ ꯕꯖꯦꯠ ꯁꯦꯁꯟꯁꯤꯗ ꯃꯤ ꯑꯃꯗꯤ ꯊꯝꯃꯤ꯫ ꯇꯧꯕꯇꯕꯨ ꯕꯖꯦꯠ ꯁꯦꯁꯟ ꯑꯣꯏꯔꯒꯁꯨ ꯍꯣꯡꯉꯛꯏꯕ, ꯗꯤꯜꯂꯤꯗ ꯆꯠꯅꯔꯤꯕ, ꯊꯣꯛꯂꯛꯏꯕ, ꯍꯪꯒꯠ ꯍꯟꯗꯥ ꯇꯧꯅꯔꯛꯏꯕ, ꯍꯧꯖꯤꯛ ꯍꯧꯖꯤꯛ ꯆꯤꯐ ꯃꯤꯅꯤꯁꯇꯔ ꯉꯔꯥꯡ ꯆꯠꯈꯤꯕꯅꯦ, ꯁꯝꯕꯤꯠ ꯄꯇ꯭ꯔꯥ ꯂꯣꯏꯅꯔꯒ ꯂꯥꯛꯏ꯫ ꯍꯧꯖꯤꯛ ꯐꯥꯎꯕꯗ ꯀꯔꯤ ꯀꯔꯤ ꯑꯣꯏꯔꯛꯄ ꯌꯥꯒꯦ ꯍꯥꯏꯕꯒꯤ ꯃꯇꯥꯡꯁꯤꯗꯩꯗ ꯑꯣꯖꯥ ꯃꯅꯤ, ꯀꯃꯥꯏꯅ ꯊꯝꯕꯤꯅꯤꯡꯉꯤ? ꯄꯤꯄꯜꯒꯤ ꯑꯦꯛꯁꯄꯦꯛꯇꯦꯁꯟꯗꯨꯅ ꯑꯃ, ꯕꯖꯦꯠ ꯁꯦꯁꯟ ꯍꯥꯏꯔꯀꯥꯟꯗ ꯍꯌꯦꯡꯗꯒꯤ ꯍꯧꯗꯧꯔꯤꯕ ꯁꯦꯁꯟꯒꯤ ꯃꯃꯥꯡꯁꯤꯗꯩꯗ ꯑꯣꯏꯔꯤꯕꯗꯨꯃ꯫ ꯑꯀꯟꯕ ꯑꯍꯣꯡꯕ ꯁꯛꯂꯣꯟ ꯑꯃꯗꯤ ꯎꯕ ꯐꯪꯉꯦ꯫ ꯑꯣꯖꯥ ꯃꯅꯤ, ꯀꯃꯥꯏꯅ ꯎꯕꯤꯒꯦ? ꯍꯣꯏ, ꯌꯥꯝ ꯐꯖꯕ ꯇꯣꯄꯤꯛꯅꯤ꯫ ꯕꯖꯦꯠꯁꯤ, ꯕꯖꯦꯠ ꯁꯦꯁꯟꯁꯤ ꯌꯥꯝꯅ ꯃꯔꯨ ꯑꯣꯏꯕ ꯁꯦꯁꯟ ꯑꯃꯅꯤ꯫ ꯆꯍꯤ ꯑꯃꯗ ꯌꯥꯝꯗ꯭ꯔꯕꯗ ꯑꯍꯨꯝꯂꯛ ꯐꯝꯒꯗꯕ, ꯑꯗꯨꯒ ꯌꯥꯝꯗ꯭ꯔꯕꯗ 50 ꯗꯦꯖ ꯐꯝꯒꯗꯕ ꯔꯨꯜꯗ ꯌꯥꯎꯕꯒꯤ ꯃꯇꯨꯡ ꯏꯟꯅ꯫ ꯑꯁꯤꯗ ꯃꯗꯨꯒꯤ ꯑꯍꯥꯟꯕ 2025ꯀꯤ ꯑꯍꯥꯟꯕ ꯁꯦꯁꯟꯅꯤ, ꯒꯕꯔꯅꯔꯅ ꯑꯦꯗ꯭ꯔꯦꯁ ꯇꯧꯗꯣꯔꯤꯕꯅꯤ꯫ ꯑꯗꯣ ꯁꯤꯁꯤꯗ ꯃꯌꯥꯝ ꯑꯃ ꯑꯩꯈꯣꯏꯅ ꯇꯥꯔꯦ, ꯅꯣ ꯀꯟꯐꯤꯗꯦꯟꯁ ꯃꯣꯁꯟ ꯄꯨꯈꯠꯀꯅꯤ, ꯑꯗꯨ ꯃꯄꯨꯡ ꯐꯥꯒꯅꯤ, ꯐꯥꯔꯣꯏ, ꯑꯗꯨ ꯑꯗꯥ, ꯗꯦꯜꯂꯤꯗ ꯍꯪꯒꯠ ꯍꯟꯗ ꯆꯦꯟꯅꯕ ꯈꯣꯠꯅꯕꯒꯤ꯫ ꯏꯐ ꯐꯕꯗꯤ ꯑꯩꯈꯣꯏꯅ ꯑꯇꯩ ꯃꯐꯝ ꯈꯔꯗꯁꯨ ꯁꯖꯦꯁ ꯇꯧꯖꯩ꯫ ꯏꯍꯥꯟ ꯍꯥꯟꯕꯗ ꯁ꯭ꯔꯤ ꯕꯤꯔꯦꯟꯅ ꯂꯨꯆꯤꯡꯕ BJPꯒꯤ ꯒꯚꯔꯟꯃꯦꯟ ꯑꯁꯦ ꯃꯁꯤꯗꯒꯤ ꯃꯤ ꯈꯔ ꯁꯄꯣꯔꯠ ꯇꯧꯕꯗꯨ ꯋꯤꯗ꯭ꯔꯣ ꯇꯧꯔꯦ ꯍꯥꯏꯈ꯭ꯔꯦ꯫ ꯑꯗꯨꯗꯒꯤ NPPꯒꯤ ꯑꯃ ꯁꯤꯈ꯭ꯔꯒ ꯇꯔꯨꯛ, ꯇꯔꯨꯛ ꯑꯗꯨ ꯁꯄꯣꯔꯠ ꯇꯧꯔꯔꯣꯏ ꯍꯥꯏꯔꯦ꯫ ꯑꯗꯨꯒ KPAꯒꯤ ꯑꯅꯤ ꯃꯥꯡꯖꯧꯅꯅ ꯀꯨꯀꯤ ꯄꯤꯄꯜꯁ ꯑꯦꯂꯥꯌꯟꯁꯀꯤ ꯑꯅꯤ ꯇꯣꯛꯈ꯭ꯔꯦ꯫ JDUꯒꯤꯁꯨ ꯑꯣꯄꯣꯖꯤꯁꯟ ꯐꯝꯒꯗꯕꯅꯤ ꯍꯥꯏꯈ꯭ꯔꯦ꯫ Then ꯃꯥꯒꯤ ꯃꯅꯨꯡꯒꯤ 19 MLAꯅ ꯄ꯭ꯔꯥꯏꯝ ꯃꯤꯅꯤꯁꯇꯔꯗ ꯆꯦ ꯄꯤꯗꯅ ꯃꯥꯕꯨ ꯁꯤꯟꯕꯤꯌꯨ ꯍꯥꯏꯗꯅ ꯃꯥꯕꯨ ꯊꯥꯖꯗꯕꯒꯤ ꯄꯣꯠ ꯑꯃ ꯂꯩꯈ꯭ꯔꯦ꯫ ꯃꯗꯨ ꯆꯨꯝꯗꯦ ꯍꯥꯏꯗꯅꯁꯨ ꯁꯦꯡꯗꯣꯛꯈꯤꯗꯦ꯫ ꯑꯗꯨꯅ ꯁꯤꯒꯨꯝꯕ ꯃꯌꯥꯝꯁꯤ ꯌꯦꯡꯉꯀꯥꯟꯗ ꯑꯣꯅꯔꯦꯕꯜ ꯆꯤꯐ ꯃꯤꯅꯤꯁꯇꯔꯅ ꯆꯞ ꯆꯥꯕ ꯅꯨꯄꯥ ꯊꯣꯛꯄ ꯆꯤꯐ ꯃꯤꯅꯤꯁꯇꯔ ꯑꯃ ꯑꯣꯏꯔꯒꯗꯤ ꯀꯟꯐꯤꯗꯦꯟꯁ ꯃꯣꯁꯟ ꯇꯧꯒꯗꯕꯅꯦ꯫ ꯀꯟꯐꯤꯗꯦꯟꯁ ꯃꯣꯁꯟ ꯀꯅꯥꯒꯤ ꯃꯇꯧꯒꯨꯝꯅ ꯀꯦꯖꯔꯤꯋꯥꯜꯅ ꯆꯤꯐ ꯃꯤꯅꯤꯁꯇꯔ ꯑꯣꯏꯔꯤꯉꯩꯗ ꯊꯥ ꯈꯔꯒꯤ ꯃꯃꯥꯡꯗ ꯃꯥꯕꯨ ꯂꯤꯀꯔ ꯁ꯭ꯀꯥꯝꯗ ꯆꯦꯟꯅꯔꯦ ꯍꯥꯏꯗꯅ ꯃꯌꯥꯝꯅ ꯕ꯭ꯂꯦꯝ ꯇꯧꯔꯛꯄꯗ, ꯃꯔꯨꯑꯣꯏꯅ BJPꯅ ꯕ꯭ꯂꯦꯝ ꯇꯧꯔꯛꯄꯗ, ꯑꯩꯗꯤ ꯏꯅꯣꯁꯦꯟꯗꯤ ꯑꯣꯏꯖꯩ, ꯑꯗꯨꯕꯨ ꯑꯩꯒꯤ ꯒꯚꯔꯟꯃꯦꯟꯁꯤꯗ ꯌꯥꯎꯃꯤꯟꯅꯔꯤ ꯃꯌꯥꯝꯅ ꯑꯩꯕꯨ ꯊꯥꯖꯗꯕ ꯂꯩꯔꯝꯕ ꯌꯥꯏ, ꯑꯗꯨꯅ ꯑꯩ ꯊꯥꯖꯕꯒꯤ ꯃꯣꯁꯟ ꯂꯧꯒꯦ ꯍꯥꯏꯅ ꯑꯦꯁꯦꯝꯕ꯭ꯂꯤꯗ ꯂꯧꯋꯦꯕ, ꯋꯥꯟ ꯂꯥꯏꯟ꯫ ꯃꯣꯏ 70ꯒꯤ ꯃꯅꯨꯡꯗꯨꯗ BJPꯒ ꯑꯍꯨꯝꯗꯨ ꯅꯠꯇꯅ ꯃꯌꯥꯝꯗꯨ ꯅꯪ ꯊꯥꯖꯔꯤ ꯍꯥꯏꯅ ꯄꯥꯁ ꯇꯧꯏ꯫ ꯆꯍꯤ ꯑꯃ ꯃꯥ ꯂꯧꯊꯣꯛꯄ ꯌꯥꯗꯦ꯫ ꯑꯗꯨꯒꯨꯝꯅ ꯑꯩꯁꯤ ꯀ꯭ꯔꯤꯇꯤꯁꯤꯖꯝ ꯅꯠꯇꯦ, ꯑꯣꯅꯔꯦꯕꯜ CMꯅ ꯇꯧꯍꯟꯅꯤꯡꯕ ꯑꯗꯨꯃꯛꯅꯤ꯫ ꯍꯌꯦꯡꯁꯤꯃꯛ ꯑꯩ ꯒꯚꯔꯟꯃꯦꯟꯁꯦ ꯊꯥꯖꯔꯤ꯫ ꯑꯩꯅ ꯄꯨꯊꯣꯛꯄꯒꯤ ꯃꯔꯝꯗꯤ ꯑꯩꯕꯨ ꯁꯄꯣꯔꯠ ꯇꯧꯔꯝꯕ ꯈꯔ ꯊꯣꯛꯈ꯭ꯔꯦꯅ ꯍꯥꯏꯕꯗꯨꯗ ꯑꯩꯁꯦ ꯃꯁꯤꯡ ꯋꯥꯠꯄ ꯑꯣꯏꯅ ꯈꯜꯂꯝꯒꯅꯤ꯫ ꯑꯗꯨꯒ ꯀꯨꯀꯤ MLA 10ꯁꯨ ꯇꯧꯈꯤꯕꯗꯨꯗ ꯍꯥꯟꯅ ꯈꯜꯂꯝꯒꯅꯤ ꯍꯥꯏꯅ ꯍꯥꯟꯅꯗꯒꯤ ꯇꯧꯐꯝ ꯊꯣꯛꯑꯕꯅꯦ ꯀꯟꯐꯤꯗꯦꯟꯁ ꯚꯣꯠꯁꯦ꯫ ꯑꯁꯤ ꯃꯥꯅ ꯇꯧꯗ꯭ꯔꯕ, ꯇꯧꯐꯝ ꯊꯣꯛꯄꯗꯨꯅ ꯑꯃꯅꯤꯀꯣ, ꯂꯣꯃꯛꯇꯤ ꯅꯠꯇꯦ, ꯀꯟꯚꯦꯟꯁꯟ ꯍꯥꯏꯗꯨꯅꯤ꯫ ꯇꯧꯗ꯭ꯔꯒꯗꯤ ꯌꯥꯗꯦ ꯍꯥꯏꯕꯗꯤ ꯂꯩꯇꯦ꯫ ꯀꯟꯚꯦꯟꯁꯟꯅꯤ, ꯄ꯭ꯔꯤꯁꯤꯗꯦꯟꯅꯤ꯫ ꯑꯗꯨꯗꯒꯤ ꯑꯃꯨꯛ ꯑꯗꯨ ꯇꯧꯔꯛꯇ꯭ꯔꯒꯗꯤ ꯑꯣꯄꯣꯖꯤꯁꯟꯅ ꯁꯤꯁꯨ ꯑꯃꯨꯛꯀ ꯃꯣꯏꯒꯤ ꯔꯦꯁꯄꯣꯟꯁꯤꯕꯜ ꯗ꯭ꯌꯨꯇꯤ ꯑꯃ ꯂꯥꯛꯏ꯫ ꯃꯁꯤꯡ ꯁꯨꯒꯦꯔꯥ ꯁꯨꯔꯣꯏꯔꯥ, ꯒꯚꯔꯟꯃꯦꯟꯗꯒꯤ ꯃꯆꯦꯠ ꯇꯥꯕ ꯃꯌꯥꯝ ꯑꯃ ꯊꯣꯔꯛꯑꯒ ꯂꯩꯔꯦ꯫ ꯑꯗꯨ ꯑꯣꯏꯔꯗꯤ ꯑꯣꯄꯣꯖꯤꯁꯟ ꯍꯥꯏꯁꯦ only for the sake of opposition ꯑꯣꯏꯕ ꯌꯥꯗꯦꯕ꯫ ꯂꯩꯄꯥꯛꯀꯤ ꯏꯟꯇꯔꯦꯁꯇ ꯁꯔꯀꯥꯔꯁꯤꯗ, ꯅꯪꯒꯤ ꯁꯔꯀꯥꯔꯁꯦ ꯃꯤ ꯈꯔ ꯊꯣꯔꯛꯑꯕꯅꯦ, ꯅꯪꯁꯦ ꯃꯄꯨꯡ ꯐꯥꯏ ꯐꯥꯗꯦ, ꯁꯤ ꯑꯃꯨꯛꯇ ꯇꯦꯁ ꯇꯧꯁꯤ꯫ ꯑꯗꯨꯅ ꯅꯣ ꯀꯟꯐꯤꯗꯦꯟꯁ ꯃꯣꯁꯟ ꯂꯩꯔꯦ ꯍꯥꯏꯗꯅ ꯃꯔꯝ ꯃꯌꯥꯝ ꯑꯃ ꯄꯤꯔꯦ, ꯃꯔꯝꯗꯨꯗꯤ ꯑꯗꯨꯝ ꯂꯩꯖꯔꯦꯀꯣ꯫ ꯍꯥꯏꯗꯅ ꯇꯧꯒꯗꯕꯅꯦꯕ꯫ ꯑꯗꯨꯒꯤ ꯄꯣꯠ ꯑꯗꯨ ꯍꯌꯦꯡ ꯆꯤꯐ ꯃꯤꯅꯤꯁꯇꯔꯅ ꯇꯧꯔꯛꯀꯗ꯭ꯔꯥ ꯀꯟꯐꯤꯗꯦꯟꯁꯇꯣ, ꯅꯠꯇ꯭ꯔꯒ ꯅꯣ ꯀꯟꯐꯤꯗꯦꯟꯁ ꯃꯣꯁꯟꯗꯒꯤ ꯑꯗꯨꯝ ꯀꯟꯐꯤꯗꯦꯟꯁ ꯃꯣꯁꯟ ꯑꯣꯏꯅ ꯑꯣꯟꯊꯣꯛꯄꯁꯨ ꯌꯥꯏꯑꯕꯀꯣ, ꯄꯥꯔꯂꯤꯌꯥꯃꯦꯟꯠꯀꯤ ꯄ꯭ꯔꯣꯁꯤꯗꯤꯡꯗ꯫ ꯑꯣꯄꯣꯖꯤꯁꯟꯅ ꯄꯨꯔꯛꯏꯕꯗꯣ ꯇꯧꯕꯤꯔꯅꯨ, ꯋꯤꯗ꯭ꯔꯣ ꯇꯧꯕꯤꯔꯣ, ꯑꯩ ꯑꯣꯏꯅ ꯀꯟꯐꯤꯗꯦꯟꯁ ꯑꯣꯏꯅ ꯇꯧꯔꯒꯦ, ꯑꯗꯨꯁꯨ ꯈꯟꯅꯒꯗꯧꯔꯤꯕꯅꯦꯕ꯫ ꯑꯗꯨꯅ ꯑꯗꯨꯒꯨꯝꯕꯒꯤ ꯄꯣꯠ ꯑꯃ ꯂꯩꯕꯁꯤꯒꯤ ꯃꯔꯛꯁꯤꯗ ꯍꯧꯖꯤꯛ ꯇꯥꯟꯅꯔꯦ, ꯀꯣꯡꯒ꯭ꯔꯦꯁꯅ ꯃꯥꯏ ꯄ꯭ꯔꯁꯤꯗꯦꯟꯠꯅ ꯍꯥꯏꯈꯤꯕ ꯈꯣꯠꯈꯤꯕ ꯂꯩꯈ꯭ꯔꯕꯅꯤꯅ ꯑꯩꯈꯣꯏ ꯄꯨꯈꯠꯂꯛꯑꯅꯤ꯫ ꯄꯨꯈꯠꯂꯛꯄꯗꯨꯗ ꯑꯩꯈꯣꯏꯅꯕꯨꯗꯤ ꯂꯣꯒꯤ ꯃꯇꯨꯡ ꯏꯟꯅ ꯃꯣꯏ ꯁꯤꯗ ꯌꯥꯎꯔꯤꯁꯤꯒꯤ ꯃꯇꯨꯡ ꯏꯟꯅ 311(1)ꯗ 2ꯗ ꯌꯥꯎꯔꯤꯁꯤꯒꯤ ꯃꯇꯨꯡ ꯏꯟꯅ ꯃꯤ 10ꯗꯤ, ꯌꯦꯁ, ꯃꯦꯝꯕꯔ ꯑꯃꯅ ꯄꯨꯈꯠꯀꯅꯤ꯫ ꯑꯗꯨꯕꯨ ꯁ꯭ꯄꯤꯀꯔꯒꯤ ꯑꯌꯨꯛꯁꯦ ꯄꯨꯡ 10ꯁꯤꯗ ꯅꯣꯇꯤꯁ ꯄꯤꯔꯅꯤ ꯁꯦꯀ꯭ꯔꯦꯇꯔꯤꯗ, ꯀ꯭ꯋꯦꯁꯟ ꯑꯋꯥꯔ ꯂꯣꯏꯍꯜꯂꯅꯤ꯫ ꯑꯗꯨꯒ ꯄꯨꯡ 12 ꯍꯦꯛ ꯇꯥꯔꯛꯄꯁꯤꯗ ꯁ꯭ꯄꯤꯀꯔꯅ ꯅꯣ ꯀꯟꯐꯤꯗꯦꯟꯁ ꯃꯣꯁꯟ ꯑꯃ ꯂꯥꯛꯏ, ꯑꯗꯣ ꯃꯣꯁꯟꯁꯦ ꯂꯧꯕ ꯌꯥꯅꯅꯕ, ꯂꯤꯞ ꯄꯤꯕ ꯌꯥꯅꯅꯕ ꯀꯩꯅꯣ ꯇꯧꯔꯁꯤ ꯍꯥꯏꯅ ꯍꯥꯏꯔꯅꯤ꯫ ꯑꯗꯩꯗꯤ ꯃꯤ 10 ꯂꯦꯞꯈꯠꯂꯅꯤ꯫ ꯀꯔꯤꯒꯨꯝꯕ ꯃꯇꯨꯡ ꯐꯥꯔꯒꯅ, in case no confidence motion move ꯇꯧꯔꯛꯑꯒꯗꯤ ꯍꯥꯏꯕꯅꯤ꯫ ꯇꯧꯔꯛꯑꯒꯗꯤ꯫ ꯑꯩ ꯑꯣꯖꯥ ꯍꯥꯏꯗꯣꯔꯦ, ꯉꯥꯛꯇꯪ ꯂꯦꯞꯊꯣꯛꯆꯒꯦ꯫ ꯃꯊꯪ ꯔꯥꯎꯟ ꯁꯠ ꯁꯠ ꯆꯠꯂꯨꯔꯒꯦꯕ꯫ ꯑꯣꯖꯥ ꯍꯣꯃꯦꯟ, ꯃꯔꯨꯑꯣꯏꯅ ꯂꯥꯛꯏꯁꯤ ꯍꯌꯦꯡꯒꯤ ꯁꯦꯁꯟꯁꯤ ꯃꯔꯨꯑꯣꯏꯅ ꯕꯖꯦꯠ ꯁꯦꯁꯟꯗꯤ ꯍꯥꯏꯗꯤ ꯍꯥꯏꯕꯅꯤ, ꯇꯧꯕꯇꯕꯨ ꯕꯖꯦꯠ ꯁꯦꯁꯟ ꯅꯠꯇꯕꯗ ꯆꯔꯥꯡꯅꯕ ꯈꯔꯗꯤ ꯎꯒꯗꯧ ꯃꯥꯟꯕ꯭ꯔꯥ? ꯀꯔꯤꯒꯨꯝꯕ ꯀꯥꯟꯗ ꯕꯖꯦꯠ ꯁꯦꯁꯟꯗꯒꯤ ꯅꯣ ꯀꯟꯐꯤꯗꯦꯟꯁ ꯃꯣꯁꯟ ꯅꯠꯇ꯭ꯔꯒ ꯀꯟꯐꯤꯗꯦꯟꯁ ꯃꯣꯁꯟꯅ ꯈꯔ ꯍꯦꯟꯅ ꯂꯨꯝꯅ ꯆꯠꯈꯤꯕꯒꯤ ꯃꯑꯣꯡ ꯑꯃ ꯎꯔꯕ꯭ꯔꯥ ꯁꯤꯅꯤ ꯑꯣꯖꯥ ꯍꯣꯃꯦꯟ ꯂꯥꯛꯆꯅꯤꯡꯉꯤꯁꯦ꯫ ꯍꯟꯗꯛꯁꯤ ꯑꯩꯈꯣꯏꯒꯤ ꯃꯅꯤꯄꯨꯔꯁꯤꯗ ꯂꯥꯛꯏꯕ ꯗꯦꯕꯂꯞꯃꯦꯟ ꯃꯌꯥꯝꯁꯦ ꯗꯦꯃꯣꯀ꯭ꯔꯦꯁꯤꯗ ꯊꯥꯖꯕ ꯃꯌꯥꯝꯒꯤꯗꯃꯛꯇꯗꯤ ꯌꯥꯝꯅ ꯅꯨꯡꯉꯥꯏꯕ ꯑꯃꯅꯦꯅ ꯂꯧꯅꯔꯤ꯫ ꯂꯩꯉꯥꯛ ꯑꯃ ꯄꯥꯟꯅꯕ ꯍꯣꯠꯅꯕ ꯀꯥꯟꯁꯤꯗ ꯉꯁꯥꯏꯒꯤ ꯒꯚꯔꯟꯃꯦꯟꯁꯤꯗ ꯆꯦꯛ ꯑꯦꯟ ꯕꯦꯂꯦꯟꯁ ꯑꯃ ꯇꯧꯅꯕ, ꯅꯠꯇ꯭ꯔꯒꯅ ꯍꯦꯟꯅ ꯂꯩꯕꯥꯛꯀꯤ ꯐꯅꯕ ꯍꯣꯠꯅꯕꯗ ꯑꯣꯄꯣꯖꯤꯁꯟ ꯑꯃ ꯂꯩꯔꯤ ꯀꯥꯏꯅ ꯆꯣꯡꯊꯣꯔꯛꯄ, ꯃꯁꯤꯃꯛꯁꯨ ꯗꯦꯃꯣꯀ꯭ꯔꯦꯁꯤꯒꯤꯗꯤ ꯌꯥꯝꯅ ꯑꯐꯕ ꯚꯦꯂꯨ ꯑꯃꯅꯤ ꯍꯥꯏꯖꯅꯤꯡꯉꯤ꯫ ꯑꯗ ꯗꯦꯃꯣꯀ꯭ꯔꯦꯁꯤꯒꯤ ꯑꯃꯨꯛ ꯌꯥꯝ ꯅꯨꯡꯉꯥꯏꯔꯤꯁꯤꯅ, ꯗꯦꯃꯣꯀ꯭ꯔꯦꯁꯤ ꯃꯅꯨꯡꯁꯤꯗ ꯑꯗꯨꯝ ꯀꯤꯍꯟꯕꯁꯨ ꯑꯗꯨꯝ ꯌꯥꯅꯤ꯫ ꯑꯃꯔꯣꯝꯗ ꯑꯗꯨꯃꯥꯏꯅ ꯅꯣ ꯀꯟꯐꯤꯗꯦꯟꯁ ꯃꯣꯁꯟꯁꯦ ꯁꯣꯏꯗꯅ ꯂꯧꯈꯠꯀꯅꯤ ꯍꯥꯏꯕꯁꯦ ꯑꯃꯔꯣꯝꯗꯗꯤ ꯀꯤꯍꯜꯂꯤꯕꯅꯤ, ꯅꯠꯇ꯭ꯔꯥ? ꯑꯗꯣ ꯃꯣꯏꯅ ꯈꯔ ꯑꯃꯅ ꯀꯤꯍꯟꯕꯁꯤ ꯍꯧꯔꯛꯄꯗꯒꯤ ꯈꯔ ꯑꯃꯁꯨ ꯀꯤꯍꯟꯕꯁꯤꯗ ꯃꯄꯨꯡ ꯐꯥꯍꯜꯂꯒ ꯑꯩꯈꯣꯏꯁꯨ ꯆꯣꯡꯊꯣꯛꯑꯁꯤꯔꯥ, ꯑꯩꯈꯣꯏꯁꯨ ꯁꯝꯖꯤꯜꯂꯁꯤꯔꯥꯒ ꯍꯥꯏꯕꯒꯤꯗꯨꯅꯤ ꯑꯩꯈꯣꯏꯒꯤ ꯄꯥꯕꯨꯡꯅꯁꯨ ꯃꯃꯥꯡꯗ ꯊꯝꯕꯤꯈ꯭ꯔꯤꯁꯤꯅ꯫ ꯍꯣꯏ, ꯇꯔꯨꯛꯅ, 10 ꯅꯠꯇ꯭ꯔ ꯇꯔꯨꯛ, ꯇꯔꯨꯛ ꯍꯥꯏꯖꯔꯒꯦ ꯑꯩ ꯀꯣ, 60ꯁꯤꯒꯤ ꯃꯅꯨꯡꯗ 10%ꯁꯤꯗꯒꯤ ꯑꯣꯄꯣꯖꯤꯁꯟꯅ ꯍꯧꯔꯛꯑꯕꯗꯤ ꯉꯁꯥꯏꯒꯤ ꯇꯔꯨꯛꯅ ꯍꯧꯒꯗꯕꯅꯤ꯫ ꯑꯗꯩ ꯀ꯭ꯋꯦꯁꯟ ꯂꯩꯔꯤꯕꯁꯦ ꯀꯣꯡꯒ꯭ꯔꯦꯁꯀꯤꯗꯤ ꯌꯥꯝ ꯁꯦꯡꯅ ꯃꯣꯏ ꯃꯉꯥ ꯑꯃ ꯂꯩꯔꯦ꯫ ꯔꯤꯃꯦꯅꯤꯡ ꯑꯃꯁꯤ ꯀꯅꯥꯅ ꯃꯣꯏꯗ ꯑꯃꯨꯛ ꯑꯂꯥꯏ ꯇꯧꯗꯣꯔꯤꯕꯅꯣ ꯍꯥꯏꯕꯒꯤ ꯀ꯭ꯋꯦꯁꯟ ꯑꯃꯁꯨ ꯑꯗꯨꯝ ꯂꯩꯇꯕꯗꯤ ꯅꯠꯇꯦ꯫ ꯑꯣꯀꯦ꯫ Then ꯁꯤꯃ ꯂꯩꯔꯀꯥꯟꯁꯤꯗ ꯔꯨꯂꯤꯡꯁꯤꯗꯒꯤ, BJPꯗꯒꯤ ꯍꯥꯏꯖꯕ ꯇꯥꯔꯦ, ꯀꯔꯤꯒꯨꯝꯕ 19ꯅ ꯐꯝ ꯊꯥꯗꯣꯛꯍꯜꯂꯨ, ꯔꯤꯁꯐꯜ ꯇꯧꯍꯜꯂꯨ ꯍꯥꯏꯈꯤꯕ ꯇꯥꯔꯕꯁꯨ, ꯑꯩꯈꯣꯏꯅ ꯁꯨꯝ ꯎꯖꯕꯗꯗꯤ, ꯇꯦꯛꯁꯕꯨꯛꯇꯒꯤ ꯑꯣꯏꯅ ꯍꯥꯏꯖꯕꯅꯤꯀꯣ, ꯍꯣꯏ, ꯍꯣꯏ, ꯍꯥꯏꯕꯗꯤ ꯑꯩꯈꯣꯏ ꯌꯥꯝ ꯃꯅꯨꯡꯒꯤ ꯈꯪꯖꯕ ꯑꯝꯇ ꯅꯠꯇꯦ꯫ ꯇꯦꯛꯁꯕꯨꯛꯀꯤꯗ ꯑꯩꯈꯣꯏꯅ ꯂꯩꯖꯔꯤꯕꯁꯤꯗꯒꯤ ꯎꯖꯕꯗꯤ ꯀꯔꯤꯅꯣ? ꯉꯁꯥꯏꯒꯤ, ꯌꯦꯁ, ꯗꯦꯜꯂꯤꯒꯤ ꯗꯦꯕꯂꯞꯃꯦꯟ ꯑꯆꯧꯕ ꯑꯃꯁꯨ ꯂꯩꯔꯤ꯫ ꯁꯦꯂꯦꯕ꯭ꯔꯦꯁꯟꯅꯤ ꯍꯧꯖꯤꯛ BJPꯅ ꯂꯩꯔꯤꯕꯁꯦ꯫ ꯔꯥꯍꯨꯜ ꯒꯥꯟꯙꯤꯅ ꯁꯣꯏꯕꯔꯥ, ꯀꯣꯡꯒ꯭ꯔꯦꯁꯅ ꯁꯣꯏꯔꯒ ꯃꯣꯏꯒꯤ ꯚꯣꯠ ꯁꯤꯌꯔꯁꯤ AAPꯗꯒꯤ ꯆꯤꯡꯊꯣꯛꯑꯒ BJPꯅ ꯀꯥꯈꯤꯕ꯭ꯔꯥ, ꯅꯠꯇ꯭ꯔꯒꯅ ꯇꯁꯦꯡꯅ BJPꯒꯤ ꯍꯣꯠꯅꯕꯅ ꯍꯥꯏꯕꯗꯨꯃꯗꯤ it's left to the peopleꯒꯤ ꯚꯔꯗꯤꯛꯇ꯫ ꯑꯗꯨꯕꯨ ꯅꯨꯡꯉꯥꯏꯕꯒꯤ ꯁꯦꯂꯦꯕ꯭ꯔꯦꯁꯟꯒꯤ ꯃꯨꯗ ꯑꯃꯗꯁꯨ ꯂꯩꯕꯅꯤꯅ, ꯍꯣꯏ꯫ ꯑꯁꯤ ꯗꯦꯜꯂꯤꯗ ꯑꯁꯨꯛ ꯌꯥꯝꯅ BJPꯁꯤ ꯐꯖꯔꯦꯅ ꯂꯩꯔꯤꯉꯩꯁꯤꯗ, ꯁ꯭ꯇꯦꯠ ꯑꯍꯨꯝ ꯃꯔꯤꯗ ꯉꯥꯏꯔꯕꯅꯤ ꯀꯣꯡꯒ꯭ꯔꯦꯁ ꯂꯩꯔꯤꯕ ꯅꯠꯇ꯭ꯔꯒ ꯑꯇꯣꯞꯄ ꯂꯩꯔꯤꯕꯁꯤ, ꯔꯤꯖꯅꯦꯜ ꯄꯥꯔꯇꯤ ꯈꯔ ꯂꯩꯕꯁꯤ꯫ ꯑꯗꯨꯅ ꯃꯅꯤꯄꯨꯔꯗ ꯅꯣꯏꯅ ꯑꯃꯨꯛ BJP ꯃꯥꯏ ꯊꯤꯍꯟꯒꯦ ꯍꯥꯏꯔꯤꯕ꯭ꯔꯥ ꯒꯥꯅ ꯄꯥꯔꯇꯤ ꯋꯤꯞ ꯆꯂꯥꯏꯔꯛꯀꯗ꯭ꯔꯥ ꯍꯥꯏꯕꯗꯨꯅꯦ꯫ ꯑꯣꯀꯦ꯫ ꯉꯁꯥꯏꯒꯤ ꯃꯈꯣꯏꯗꯒꯤ ꯆꯣꯡꯊꯣꯛꯀꯦ ꯍꯥꯏ, ꯀꯩꯒꯤꯅꯣꯒ 2/3 ꯀꯔꯤꯒꯨꯝꯕ ꯃꯣꯏꯅ ꯁꯞꯄꯣꯔꯠ ꯇꯧꯔꯦ ꯍꯥꯏꯔꯦ, ꯑꯗꯨꯝ ꯄꯥꯔꯇꯤ ꯋꯤꯞꯇꯤ ꯆꯂꯥꯏꯗꯧꯕ ꯂꯩꯔꯦ꯫ ꯐꯅ ꯌꯥꯝꯅ ꯏꯟꯀꯝꯕꯦꯟ ꯑꯣꯏꯔꯤꯕ, ꯍꯧꯖꯤꯛ ꯍꯧꯖꯤꯛ ꯄꯥꯏꯔꯤꯕ ꯀꯦꯕꯤꯅꯦꯠ ꯃꯤꯅꯤꯁꯇꯔꯁ ꯅꯠꯇ꯭ꯔꯒꯅ ꯃꯗꯨꯒꯤ ꯂꯤꯗꯔ, CM ꯍꯥꯏꯕ ꯇꯥꯔꯦ, ꯃꯈꯣꯏꯈꯩꯁꯤꯗ ꯐꯅ ꯌꯥꯝ ꯌꯥꯅꯤꯡꯗꯕ ꯂꯩꯕ ꯇꯥꯔꯕꯁꯨ, ꯏꯟꯇꯔꯅꯦꯜꯂꯤ ꯁꯦꯇꯜ ꯇꯧꯍꯟꯗꯕꯤꯗ ꯅꯈꯣꯏꯅ ꯀꯔꯤꯒꯨꯝꯕ ꯅꯣ ꯀꯟꯐꯤꯗꯦꯟꯁ ꯃꯣꯁꯟꯁꯤ ꯁꯞꯄꯣꯔꯠ ꯇꯧꯕ ꯇꯥꯔꯕꯗꯤ, ꯄꯥꯔꯇꯤꯒꯤ ꯋꯤꯞ ꯆꯂꯥꯏꯔꯒ 10 ꯁꯦꯗ꯭ꯌꯨꯜꯒꯤ ꯃꯈꯥꯗ ꯑꯦꯟꯇꯤ ꯗꯤꯐꯦꯛꯁꯟ ꯂꯣ ꯄꯥꯟꯗꯣꯔꯤꯕꯅꯤ ꯍꯥꯏꯗꯣꯔꯤꯕꯅꯦꯕ꯫ ꯑꯣꯀꯦ꯫ ꯑꯗꯨꯗ ꯃꯗꯨꯒꯤ ꯀꯣꯔꯝꯗꯣ ꯑꯃꯨꯛ ꯐꯥꯕ꯭ꯔꯥꯅ ꯑꯃꯨꯛ ꯀꯥꯜꯀꯨꯂꯦꯁꯟ ꯑꯃ ꯂꯥꯛꯇꯣꯔꯤꯕꯅꯤ꯫ ꯑꯗꯨꯗ ꯁ꯭ꯄꯤꯀꯔꯒꯤ ꯍꯥꯟꯅ 11ꯒꯤ ꯋꯥꯌꯦꯜ ꯄꯤꯗ꯭ꯔꯒ ꯔꯤꯖꯔꯞ ꯇꯧꯔꯒ ꯊꯝꯃꯤꯕ ꯁ꯭ꯄꯤꯀꯔꯒꯤ ꯇ꯭ꯔꯤꯕ꯭ꯌꯨꯅꯦꯜꯁꯤꯒꯤꯁꯨ ꯌꯥꯝꯅ ꯃꯥꯒꯤ ꯃꯉꯣꯟꯗ ꯑꯆꯧꯕ ꯍꯦꯗꯦꯛ ꯑꯃꯁꯨ ꯑꯣꯏꯗꯣꯔꯤꯕꯅꯦꯕ꯫ ꯑꯗꯨꯅ ꯂꯩꯔꯤꯕꯁꯤ ꯑꯩꯈꯣꯏꯒꯤ, ꯀꯔꯤ ꯍꯥꯏꯇꯥꯔꯦ, ꯗꯦꯃꯣꯀ꯭ꯔꯦꯁꯤꯕꯨ ꯄꯥꯝꯖꯕ ꯑꯃꯒꯤ ꯑꯣꯏꯅꯗꯤ ꯑꯗꯨꯝ ꯅꯨꯡꯉꯥꯏꯕ꯭ꯔꯥꯅ ꯈꯟꯖꯩ꯫ ꯀꯔꯤꯒꯨꯝꯕ ꯇꯧꯔꯛꯏꯕꯁꯤ ꯀꯤꯍꯜꯂꯒ ꯁꯔꯀꯥꯔꯁꯤ ꯀꯥꯏꯍꯟꯅꯕ ꯅꯠꯇ꯭ꯔꯒ ꯀꯥꯏꯍꯟꯅꯕ ꯍꯣꯠꯅꯗ꯭ꯔꯤꯉꯩꯁꯤꯗ ꯅꯣꯏꯒꯤ ꯁꯤꯒꯤ ꯊ꯭ꯔꯦꯠ ꯑꯃꯃꯛꯁꯤ ꯂꯥꯛꯄꯅꯤꯅ, ꯏꯚꯟ ꯔꯨꯂꯤꯡ ꯄꯥꯔꯇꯤꯁꯤꯒꯤ ꯃꯅꯨꯡꯗ ꯏꯟꯇꯔꯅꯦꯜ ꯕꯦꯂꯦꯟꯁ ꯑꯃ ꯄꯨꯔꯛꯅꯕ, ꯈꯜ ꯀꯥꯏꯗꯅꯕ ꯃꯈꯣꯏꯒꯤꯁꯨ ꯁꯦꯝꯗꯣꯛ ꯁꯦꯝꯖꯤꯟ ꯈꯔꯒ ꯇꯧꯔꯛꯀꯗ꯭ꯔꯥ? ꯇꯥꯃꯣꯅꯒ ꯍꯥꯏꯕꯤꯕꯗꯤ ꯉꯁꯤ ꯑꯍꯤꯡꯒ ꯇꯧꯗꯧ ꯃꯥꯜꯂꯦ ꯍꯥꯏꯕꯤ, ꯇꯥꯃꯣꯗ ꯐꯖꯅ ꯍꯪꯕꯤꯔꯣ, ꯇꯥꯃꯣ ꯁꯇ꯭ꯌꯗ꯫ ꯑꯗꯨꯅ ꯑꯗꯨꯃꯥꯏꯅ ꯂꯩꯔꯤ꯫ ꯑꯗꯨꯅ ꯁꯤꯒꯤ ꯂꯩꯔꯤꯕ ꯇꯥꯟꯖꯥꯁꯤꯗ ꯃꯃꯥꯡꯗ ꯇꯤꯚꯤꯒꯤ ꯈꯔ ꯌꯦꯡꯖꯕꯗꯁꯨ ꯂꯩꯕꯥꯛꯀꯤ ꯑꯁꯨꯛ ꯂꯨꯔꯀꯥꯟꯁꯤꯗ ꯀꯔꯤꯒꯤꯅꯣꯅꯦ ꯑꯃꯠꯇ ꯑꯣꯏꯅ ꯄꯨꯜꯂꯒ ꯂꯩꯕꯥꯛꯁꯤ ꯀꯟꯅꯕ ꯍꯣꯠꯅꯗꯕꯤꯗ ꯄꯣꯂꯤꯇꯤꯀꯦꯜꯒꯤ ꯑꯣꯏꯕ ꯃꯆꯣꯏ ꯃꯆꯣꯏ ꯇꯥꯟꯅꯔꯤꯁꯤꯕꯨ ꯀꯥꯏꯅ ꯑꯗꯨꯝ ꯚꯣꯏꯁꯁꯨ ꯊꯣꯛꯂꯛꯇꯕꯗꯤ ꯅꯠꯇꯦꯕ꯫ ꯕꯠ ꯗꯦꯃꯣꯀ꯭ꯔꯦꯁꯤ ꯑꯃꯗ ꯊꯥꯖꯕ, ꯃꯗꯨꯗ ꯌꯨꯝꯐꯝ ꯑꯣꯏꯕ ꯇꯥꯔꯕꯗꯤ, "Let there be thousand voices" ꯍꯥꯏꯗꯣꯔꯤꯕ꯫ ꯑꯣꯀꯦ꯫ 1000ꯁꯨ ꯊꯣꯛꯆꯔꯛꯁꯅꯨ, ꯄꯦꯟꯗꯕ ꯃꯌꯥꯝ ꯐꯣꯡꯗꯣꯔꯛꯁꯅꯨ꯫ ꯑꯗꯨꯕꯨ ꯃꯗꯨꯒꯤꯗꯨꯅ not at the cost of Manipur's interest꯫ ꯃꯅꯤꯄꯨꯔꯁꯤꯒꯤ ꯃꯥꯒꯤ ꯁꯤꯚꯤꯂꯥꯏꯖꯦꯁꯅꯦꯜ ꯐꯥꯎꯟꯗꯦꯁꯟ ꯑꯃ ꯁꯣꯏꯔꯛꯀꯗꯕ, ꯅꯠꯇ꯭ꯔꯒꯅ ꯃꯅꯤꯄꯨꯔꯒꯤ ꯏꯟꯇꯤꯒ꯭ꯔꯤꯇꯤꯗ ꯁꯣꯏꯔꯛꯀꯗꯕ ꯑꯣꯏꯕ ꯇꯥꯔꯕꯗꯤ, ꯃꯈꯣꯏꯗꯨꯗꯤ ꯑꯗꯨꯝ ꯗꯦꯃꯣꯀ꯭ꯔꯦꯁꯤ ꯐꯅ ꯌꯥꯖꯩ ꯍꯥꯏꯕ ꯇꯥꯔꯁꯨ, ꯄꯤꯄꯜꯒꯤ ꯏꯅꯤꯃꯤꯅꯦ, ꯌꯦꯛꯅꯕꯅꯦꯅ ꯑꯗꯨꯝ ꯗꯤꯀ꯭ꯂꯦꯌꯔ ꯇꯧꯔꯛꯀꯅꯦꯕ꯫ ꯍꯣꯏ꯫ ꯑꯗꯨꯅ ꯑꯍꯥꯟꯕꯗ ꯑꯩꯅ ꯊꯝꯖꯅꯤꯡꯉꯤꯕꯗꯤ, ꯍꯧꯖꯤꯛ ꯂꯥꯛꯏꯕ ꯌꯥꯝ ꯊꯨꯅ ꯆꯠꯊꯣꯛ ꯆꯠꯁꯤꯟ ꯇꯧꯕꯤꯔꯤꯕ ꯑꯩꯈꯣꯏꯒꯤ ꯃꯤꯍꯨꯠꯁꯤꯡ ꯍꯥꯏꯖꯕ ꯇꯥꯔꯦ, ꯃꯈꯣꯏꯒꯤꯗ ꯂꯩꯔꯤꯕ ꯆꯔꯅꯤꯡ ꯑꯃ, ꯇꯛꯈꯥꯏꯅꯕ ꯑꯃ ꯊꯣꯛꯂꯛꯑꯒ ꯍꯦꯟꯅ ꯃꯅꯤꯄꯨꯔꯁꯤ ꯑꯐꯕ ꯑꯃ ꯄꯨꯔꯛꯅꯕ ꯍꯣꯠꯅꯕꯗ ꯃꯈꯣꯏꯒꯤ ꯀꯟꯇ꯭ꯔꯤꯕ꯭ꯌꯨꯁꯟ ꯑꯃꯒ ꯊꯣꯛꯂꯛꯏꯕꯁꯦ ꯇꯁꯦꯡꯅ ꯑꯦꯄ꯭ꯔꯤꯁꯤꯌꯦꯠ ꯇꯧꯖꯩꯌꯦꯅ ꯑꯩ ꯊꯝꯖꯒꯦ꯫ Thank you, thank you, ꯈ꯭ꯋꯥꯁ ꯇꯥꯎꯟꯒꯤꯗꯃꯛꯇ꯫ ꯃꯔꯨꯞ ꯁꯇ꯭ꯌꯖꯤꯠ, ꯃꯔꯨꯑꯣꯏꯅ ꯕꯖꯦꯠ ꯁꯦꯁꯟꯅꯤ, ꯇꯧꯕꯇꯕꯨ ꯕꯖꯦꯠ ꯁꯦꯁꯟꯒꯤ ꯀꯔꯤꯒꯨꯝꯕ ꯈꯔꯗꯤ ꯎꯕ ꯐꯪꯒꯗꯧ ꯃꯥꯜꯂꯦ꯫ ꯇꯥꯡ 20 ꯃꯐꯝ ꯆꯠꯊꯔꯛꯄ, ꯑꯗꯨꯒ ꯃꯔꯨꯑꯣꯏꯅ ꯅꯨꯃꯤꯠ ꯑꯗꯨꯝ ꯈꯔ ꯁꯥꯡꯕꯅꯤꯅ ꯕꯖꯦꯠꯀꯤꯁꯨ ꯀ꯭ꯂꯤꯌꯥꯔ ꯄꯤꯛꯆꯔ ꯑꯃ ꯎꯕ, ꯕꯠ then ꯕꯖꯦꯠꯀꯤ ꯀ꯭ꯂꯤꯌꯥꯔ ꯄꯤꯛꯆꯔꯗꯨ ꯎꯗ꯭ꯔꯤꯉꯩꯗ ꯔꯤꯑꯦꯂꯥꯏꯟꯃꯦꯟ ꯇꯧꯕꯒꯤ ꯐꯤꯕꯝ ꯑꯃ, ꯄꯣꯂꯤꯇꯤꯀꯦꯜ ꯔꯤꯑꯦꯂꯥꯏꯟꯃꯦꯟ ꯇꯧꯕꯒꯤ ꯐꯤꯕꯝꯁꯨ ꯎꯕ ꯐꯪꯗꯣꯔꯤꯕ꯭ꯔꯥ ꯁꯤꯅꯤ, ꯁꯇ꯭ꯌꯖꯤꯠ꯫ ꯑꯩꯈꯣꯏꯒꯤ ꯃꯤꯁꯇꯔ ꯑꯩꯅ ꯁꯤꯗ ꯏꯍꯥꯟ ꯍꯥꯟꯅ ꯊꯝꯖꯅꯤꯡꯕꯁꯦ, ꯍꯟꯗꯛꯀꯤ ꯑꯦꯁꯦꯝꯕ꯭ꯂꯤꯁꯦ, ꯃꯁꯤ ꯑꯦꯁꯦꯝꯕ꯭ꯂꯤ ꯃꯌꯥꯝ ꯃꯔꯛꯇ ꯑꯩꯈꯣꯏꯒꯤ ꯃꯌꯥꯝꯅ ꯈ꯭ꯋꯥꯏꯗꯒꯤ ꯉꯥꯏꯅꯕ, ꯑꯗꯨꯒ ꯌꯥꯝꯅ ꯑꯣꯕꯖꯔꯕ ꯇꯧꯕ ꯑꯗꯨꯒꯨꯝꯕ ꯑꯃꯗꯤ ꯑꯣꯏꯔꯦ ꯃꯁꯤꯒꯤꯁꯤ ꯏꯍꯥꯟ ꯍꯥꯟꯕꯗ꯫ ꯑꯣꯀꯦ꯫ ꯃꯁꯤꯒꯤꯁꯤꯒꯤ ꯍꯧꯔꯛꯄꯒꯤ ꯗꯦꯕꯂꯞꯃꯦꯟꯗ ꯃꯌꯥꯝꯅ ꯅꯩꯅꯔꯤꯁꯤ, ꯍꯟꯗꯛꯀꯤꯁꯤꯗ ꯍꯥꯟꯅꯗꯤ ꯑꯦꯁꯦꯝꯕ꯭ꯂꯤꯗ ꯀꯔꯤ ꯄꯨꯊꯣꯛꯇꯣꯏꯅꯣ ꯈꯣꯠꯇꯣꯏꯅꯣ ꯁꯤ ꯌꯥꯝ ꯍꯥꯏꯅꯔꯝꯕꯅꯦꯕ꯫ ꯍꯥꯏꯅꯔꯝꯕꯅꯦ꯫ ꯍꯟꯗꯛꯁꯤ ꯄꯣꯂꯤꯇꯤꯀꯦꯜ ꯗꯦꯕꯂꯞꯃꯦꯟꯗꯨꯅ ꯃꯥꯁꯤ ꯑꯣꯚꯔꯁꯦꯗꯣ ꯇꯧꯈ꯭ꯔꯦꯕ꯫ ꯑꯣꯀꯦ꯫ ꯑꯣꯚꯔꯁꯦꯗꯣ ꯇꯧꯗ꯭ꯔꯤꯉꯩꯁꯤ ꯃꯔꯛꯇ ꯑꯩ ꯑꯃꯇꯪ ꯊꯝꯖꯅꯤꯡꯕ ꯑꯃꯅ, ꯍꯟꯗꯛꯀꯤ ꯕꯖꯦꯠꯁꯦ ꯃꯁꯤꯃꯗꯤ ꯁ꯭ꯃꯨꯠꯂꯤ ꯇꯧꯗꯕ ꯌꯥꯗꯦ ꯍꯥꯏꯕꯁꯤ ꯀꯔꯤꯒꯤꯅꯣ ꯍꯥꯏꯕ ꯃꯇꯝꯗ, ꯃꯥꯔꯆ ꯂꯣꯏꯈ꯭ꯔꯗꯤ ꯃꯊꯪꯒꯤ ꯐꯥꯏꯅꯥꯟꯁꯤꯌꯦꯜ ꯌꯔꯒꯤ ꯄꯩꯁꯥ ꯁꯤꯖꯤꯟꯅꯕꯁꯤ without the approval of the assembly ꯂꯨꯄꯥ ꯑꯃ ꯁꯤꯖꯤꯟꯅꯕ ꯌꯥꯕ ꯅꯠꯇꯦꯕ꯫ ꯑꯗꯨꯅ ꯍꯟꯗꯛꯀꯤ ꯕꯤꯜ ꯃꯌꯥꯝ, ꯑꯗꯒꯤ ꯗꯤꯄꯥꯔꯠꯃꯦꯟ ꯋꯥꯏꯁ ꯄꯩꯁꯥ ꯀꯥꯏꯗꯣꯔꯤꯕ ꯃꯊꯪꯒꯤ ꯕꯖꯦꯠꯇ ꯑꯩꯈꯣꯏꯅ ꯁꯣꯁꯤꯌꯦꯜ ꯋꯦꯜꯐꯤꯌꯥꯔ ꯀꯌꯥ ꯄꯤꯗꯣꯏꯅꯣ, ꯏꯟꯐꯣꯔꯃꯦꯁꯟꯗ ꯀꯌꯥ ꯄꯤꯗꯣꯏꯅꯣ, ꯃꯁꯤ ꯀꯥꯏꯊꯣꯔꯤꯕ ꯄꯩꯁꯥ ꯃꯌꯥꯝꯁꯦ ꯍꯟꯗꯛꯀꯤꯁꯤꯅ ꯄꯤꯕꯤꯔꯀꯥꯟꯗ ꯌꯥꯗꯣꯔꯤꯕꯅ ꯃꯗꯨꯒꯤ ꯀꯩꯅꯣꯗꯨꯃꯗꯤ ꯍꯣꯕ ꯁꯨꯡꯌꯥ ꯌꯥꯗꯦ, ꯃꯗꯨꯃ ꯇꯧꯗꯕꯗꯤ ꯌꯥꯗꯦ ꯍꯥꯏꯕꯁꯤꯃ ꯑꯩ ꯊꯝꯖꯔꯕꯒ ꯍꯣꯏ꯫ ꯃꯊꯪꯗ ꯆꯠꯊꯖꯔꯤꯅ ꯑꯍꯥꯟꯕꯒꯤ ꯅꯨꯃꯤꯠ ꯅꯤꯅꯤꯁꯤꯃꯗꯤ ꯑꯩꯈꯣꯏꯅ ꯑꯦꯛꯁꯄꯦꯛꯇꯦꯁꯟ ꯇꯧꯔꯤꯗꯨꯃꯗꯤ ꯑꯩꯈꯣꯏ ꯍꯥꯟꯅ ꯅꯩꯅꯈꯤ ꯑꯗꯨꯃꯥꯏꯅ ꯀꯩꯝꯇ ꯇꯧꯗꯧ ꯃꯥꯟꯗꯦ꯫ ꯍꯥꯏꯗꯤ ꯒꯣꯚꯔꯅꯔꯁ ꯑꯦꯗ꯭ꯔꯦꯁ ꯂꯩꯔꯦ, ꯃꯊꯪꯗ ꯑꯣꯕꯤꯆꯔ ꯔꯤꯐꯔꯦꯟꯁ ꯂꯩꯔꯦ, ꯑꯗꯨ ꯀ꯭ꯋꯦꯁꯆꯟ ꯑꯋꯥꯔ ꯂꯩꯇꯕꯅꯤ꯫ ꯑꯗꯨꯅ ꯇꯧ ꯇꯥꯔꯕꯁꯨ ꯇꯥꯡ 12 ꯁꯤ ꯐꯥꯎꯒꯤ ꯃꯅꯨꯡꯗ, ꯑꯗꯨꯒ ꯇꯥꯡ 12ꯗ ꯂꯤꯞꯁꯦ ꯏꯚꯟ ꯂꯧꯕꯤꯔꯕ ꯇꯥꯔꯕꯁꯨ ꯋꯤꯗꯤꯟ 10 ꯗꯦꯖꯇ ꯇꯧ ꯇꯥꯔꯕꯅꯤꯅ, ꯑꯗꯨꯒ ꯍꯟꯗꯛꯀꯤ ꯑꯦꯁꯦꯝꯕ꯭ꯂꯤꯁꯦ ꯇꯥꯡ 24 ꯐꯥꯎ ꯂꯩꯕꯅꯤꯅ, ꯇꯥꯡ 24 ꯐꯥꯎ ꯂꯩꯕꯅꯤꯅ ꯃꯇꯝ ꯌꯥꯝ ꯁꯥꯡꯕꯅꯤꯅ, ꯌꯥꯝ ꯂꯩꯔꯤꯑꯕ꯫ ꯑꯗꯨꯅ ꯐ꯭ꯔꯥꯏꯗꯦ ꯑꯅꯤꯁꯨ ꯐꯪꯉꯤ, ꯃꯊꯪ ꯃꯊꯪ ꯌꯥꯝ ꯐꯪꯉꯤ꯫ ꯑꯗꯨꯅ ꯃꯁꯤꯒꯤ ꯗꯦꯕꯂꯞꯃꯦꯟ ꯃꯌꯥꯝꯁꯦ ꯌꯥꯝ ꯂꯩꯕꯅꯤꯅ ꯑꯩꯈꯣꯏ ꯑꯣꯕꯖꯔꯕꯦꯁꯟ ꯇꯧꯕ ꯑꯃ ꯂꯩꯁꯤ꯫ ꯃꯁꯤꯒꯤ ꯆꯩꯔꯛꯁꯤꯗ ꯑꯩꯈꯣꯏꯅ ꯀꯤꯔꯤꯅ ꯋꯤꯗꯤꯟ ꯑꯣꯄꯣꯖꯤꯁꯟꯗ ꯂꯩꯕꯤꯔꯤꯕ ꯉꯁꯥꯏ ꯑꯣꯖꯥꯅꯤꯅ ꯊꯝꯕꯤꯈꯤꯕ ꯑꯗꯨꯃꯥꯏꯅ ꯑꯣꯄꯣꯖꯤꯁꯟꯒꯤ ꯃꯥꯒꯤ ꯅꯝꯕꯔꯁꯦ ꯍꯧꯖꯤꯛ ꯑꯣꯄꯣꯖꯤꯁꯟꯁꯦ ꯅꯝꯕꯔꯅ ꯐꯦꯕꯔ ꯇꯧꯗꯦꯕ꯫ ꯅꯝꯕꯔꯅ ꯐꯦꯕꯔ ꯇꯧꯔꯤꯁꯤꯗꯤ ꯔꯨꯂꯤꯡꯁꯤꯅꯦꯕ꯫ ꯔꯨꯂꯤꯡꯁꯤꯗ ꯑꯩꯈꯣꯏꯅ ꯉꯁꯤ ꯊꯣꯛꯏꯕ ꯏꯔꯥꯡꯁꯤꯗ ꯑꯩꯈꯣꯏꯅ ꯈ꯭ꯋꯥꯏꯗꯒꯤ ꯃꯁꯤꯒꯤ ꯔꯨꯠ ꯀꯣꯁ ꯀꯗꯥꯏꯗꯒꯤꯅꯣ, ꯔꯨꯠ ꯀꯣꯁꯁꯦ ꯌꯥꯝ ꯍꯥꯏꯅꯩꯀꯣ꯫ ꯔꯨꯠ ꯀꯣꯁꯁꯦ ꯊꯤꯕ ꯃꯇꯝꯗ ꯏꯟꯇꯔꯅꯦꯜ ꯗꯦꯃꯣꯀ꯭ꯔꯦꯁꯤ, ꯄꯣꯂꯤꯇꯤꯀꯦꯜ ꯄꯥꯔꯇꯤ ꯃꯌꯥꯝꯒꯤ ꯃꯁꯤ ꯂꯩꯔꯛꯇꯕꯁꯦ꯫ ꯁꯝꯅ ꯍꯥꯏꯔꯕꯗ ꯀꯔꯤꯒꯨꯝꯕ ꯀꯣꯡꯒ꯭ꯔꯦꯁꯅ CM ꯑꯣꯏꯕ ꯃꯇꯝꯗ CMꯗꯨꯒꯤ ꯀꯅꯥ MLA ꯃꯌꯥꯝꯅ ꯊꯥꯗꯔꯒ ꯂꯤꯗꯔ ꯈꯟꯗꯣꯏꯅꯤ꯫ ꯌꯥꯝ smooth transfer of power, ꯂꯤꯗꯔꯁꯦ smooth ꯂꯩꯕꯁꯦ ꯃꯁꯤꯒꯤꯁꯦ ꯏꯟꯗꯤꯌꯥꯟ ꯁꯤꯁꯇꯦꯝꯗ ꯂꯩꯇꯕꯅꯤꯅ, ꯗꯦꯜꯂꯤꯅ ꯂꯣꯏꯅ ꯄꯥꯏꯕꯅꯤꯅ ꯗꯦꯜꯂꯤꯗ ꯑꯩꯈꯣꯏꯅ ꯌꯦꯁ ꯌꯦꯁ ꯍꯥꯏꯅ ꯖꯤ ꯖꯤ ꯇꯧꯔꯒ ꯆꯠꯄꯁꯤꯅ, ꯃꯁꯤꯒꯤ ꯁꯦꯟꯇ꯭ꯔꯦꯂꯥꯏꯖꯦꯁꯟ ꯑꯣꯐ ꯄꯋꯥꯔ ꯂꯩꯕꯁꯤꯅ ꯃꯁꯤ ꯏꯔꯥꯡ ꯑꯃ ꯊꯣꯛꯏ ꯍꯥꯏꯕꯁꯦ ꯊꯝꯖꯒꯦꯕ꯫ ꯃꯁꯤꯒꯤ ꯁꯦꯟꯇ꯭ꯔꯦꯂꯥꯏꯖꯦꯁꯟ ꯑꯣꯐ ꯄꯋꯥꯔ ꯂꯩꯀꯥꯟꯁꯤꯗ ꯍꯧꯖꯤꯛ ꯂꯥꯛꯏꯁꯤꯅ ꯃꯅꯤꯄꯨꯔꯗ ꯂꯩꯔꯤꯕ ꯃꯌꯥꯝꯁꯦ ꯗꯦꯜꯂꯤꯗ ꯂꯣꯏ ꯆꯦꯜꯂꯦ꯫ ꯑꯗꯨꯒ ꯉꯔꯥꯡ ꯒꯣꯚꯔꯅꯔ ꯑꯗꯒꯤ CMꯁꯨ ꯀꯧꯁꯤꯟꯕꯤꯈ꯭ꯔꯦ, ꯉꯁꯤ ꯁꯣꯝꯅ ꯊꯝꯕꯤꯗꯨꯅ ꯂꯦꯡꯊꯣꯛꯄꯤꯔꯛꯑꯦ꯫ ꯍꯧꯖꯤꯛ ꯑꯣꯏꯔꯤꯕ ꯗꯦꯕꯂꯞꯃꯦꯟꯁꯤꯅ ꯍꯧꯖꯤꯛ ꯂꯩꯕꯁꯤꯗ ꯁ꯭ꯃꯨꯠ, ꯑꯩꯈꯣꯏꯅ ꯃꯅꯤꯄꯨꯔ ꯄ꯭ꯔꯖꯥꯅ ꯍꯟꯗꯛꯀꯤ ꯑꯦꯁꯦꯝꯕ꯭ꯂꯤ ꯑꯃꯁꯨꯡ ꯒꯣꯔꯃꯦꯟꯗꯒꯤ ꯑꯦꯛꯁꯄꯦꯛ ꯇꯧꯕꯁꯦ, ꯀꯔꯤꯒꯨꯝꯕ ꯑꯦꯅꯤꯊꯤꯡ ꯆꯦꯟꯖ ꯇꯧꯕ ꯇꯥꯔꯕꯁꯨ ꯁ꯭ꯃꯨꯠ ꯇ꯭ꯔꯥꯟꯁꯐꯔ ꯑꯣꯐ ꯄꯋꯥꯔ ꯄꯥꯝꯃꯤ꯫ ꯌꯥꯝ ꯁ꯭ꯃꯨꯠ ꯑꯣꯏꯕ, ꯍꯣꯡꯉꯨ ꯍꯥꯏꯕ ꯅꯠꯇꯦꯀꯣ, ꯍꯣꯡ ꯇꯥꯔꯁꯨ ꯃꯁꯤ ꯀꯔꯤꯒꯤꯅꯣ ꯍꯥꯏꯕ ꯃꯇꯝꯗ ꯂꯩꯕꯥꯛꯁꯤ ꯏꯔꯥꯡ ꯂꯩꯕ ꯃꯇꯝꯗ, ꯁꯄꯣꯁ ꯏꯟꯗꯤꯌꯥꯁꯦ ꯏꯟꯗꯤꯄꯦꯟꯗꯦꯟꯁ ꯐꯪꯕ ꯃꯇꯝꯗ ꯏꯔꯥꯡ ꯊꯣꯛꯑꯦꯕ, ꯄꯥꯔꯇꯤꯁꯟ ꯇꯧꯕ, ꯃꯤ ꯁꯤ ꯈꯣꯠ ꯇꯧꯋꯦꯕ꯫ ꯑꯗꯨꯅ ꯍꯧꯖꯤꯛ ꯍꯧꯖꯤꯛ ꯂꯩꯔꯤꯕ, ꯑꯩꯈꯣꯏꯅ ꯍꯧꯖꯤꯛ ꯂꯩꯔꯤꯕ ꯇꯥꯏꯃꯤꯡꯁꯦ, ꯃꯁꯤꯗ ꯄ꯭ꯔꯖꯥ ꯈꯔꯅꯁꯨ ꯆꯩ, ꯁꯤ ꯅꯈꯣꯏ ꯃꯁꯦꯟ ꯈꯠꯅꯕ ꯃꯇꯝꯗ ꯂꯩꯕꯥꯛ ꯏꯔꯥꯡ ꯊꯣꯛꯏ ꯍꯥꯏꯕꯒꯤ ꯁꯤꯆꯨꯋꯦꯁꯟ ꯂꯩꯕꯅꯤꯅ, ꯑꯦꯅꯤꯊꯤꯡ ꯇꯧꯕ ꯃꯇꯝꯁꯦ ꯋꯤꯠ ꯑꯦ ꯔꯦꯁꯄꯣꯟꯁꯤꯕꯤꯂꯤꯇꯤ, ꯃꯌꯥꯝꯅ ꯔꯦꯁꯄꯣꯟꯁꯤꯕꯜ ꯑꯣꯏꯕ ꯁꯤꯇꯤꯖꯟ ꯑꯃ ꯑꯣꯏꯅ, MLA ꯑꯃ ꯑꯣꯏꯅ ꯊꯕꯛ ꯇꯧꯕꯁꯦ ꯃꯌꯥꯝ ꯄ꯭ꯔꯖꯥꯅ ꯂꯣꯏ ꯑꯦꯛꯁꯄꯦꯛ ꯇꯧꯔꯛꯑꯦꯕ꯫ ꯑꯗꯨꯅ ꯍꯟꯗꯛ ꯇꯧꯔꯛꯄ ꯇꯥꯔꯕꯁꯨ ꯑꯦꯅꯤꯊꯤꯡ ꯃꯣꯏꯅ ꯇꯧꯕꯁꯦ ꯐꯤ ꯍꯥꯏꯗꯅ ꯌꯥꯝ ꯔꯦꯁꯄꯣꯟꯁꯤꯕꯂꯤ, ꯌꯥꯝ ꯀꯨꯜꯂꯤ ꯇꯧꯔꯛꯀꯅꯤ ꯍꯥꯏꯕꯁꯤ ꯊꯝꯖꯒꯦꯕ꯫ ꯃꯊꯪꯗ ꯑꯃꯨꯛ ꯊꯝꯖꯔꯤꯅ ꯅꯝꯕꯔ ꯒꯦꯝꯁꯤꯗ ꯍꯧꯖꯤꯛ ꯅꯝꯕꯔ ꯄꯥꯕ ꯃꯇꯝꯗ ꯍꯧꯖꯤꯛ ꯍꯧꯖꯤꯛ ꯔꯨꯂꯤꯡꯗ ꯂꯩꯕꯤꯔꯤꯕ ꯃꯌꯥꯝꯁꯦ, ꯃꯁꯤꯒꯤꯁꯤꯅ ꯀꯔꯤꯒꯨꯝꯕ ꯊ꯭ꯔꯤ ꯂꯥꯏꯟ ꯋꯤꯞ ꯃꯣꯏꯗ ꯉꯁꯥꯏꯒꯤ ꯄꯤꯔꯛꯄ ꯃꯇꯝꯗ 10 ꯁꯦꯗꯨꯜꯒꯤ ꯃꯇꯨꯡ ꯏꯟꯅ ꯃꯣꯏꯅ ꯑꯇꯣꯞꯄ ꯄꯥꯔꯇꯤꯁꯤꯗ ꯊꯥꯗꯔꯨꯔꯕ, ꯃꯣꯏꯁꯦ ꯗꯤꯁꯀ꯭ꯋꯥꯂꯤꯐꯥꯏ ꯇꯧꯗꯣꯏꯅꯦꯕ꯫ ꯗꯤꯁꯀ꯭ꯋꯥꯂꯤꯐꯥꯏ ꯇꯧꯗꯣꯏꯅꯤꯅ ꯃꯣꯏꯁꯦ ꯏꯂꯦꯛꯁꯟ ꯑꯃꯨꯛ ꯇꯧꯕ, ꯑꯃꯨꯛ ꯍꯟꯅ ꯚꯣꯠ ꯂꯦꯞꯄ ꯍꯥꯏꯁꯦ ꯄꯥꯝꯃꯣꯏꯗꯕꯅꯤꯅ, ꯍꯧꯖꯤꯛ ꯂꯩꯔꯤꯕ MLA ꯃꯌꯥꯝꯁꯤꯁꯨ ꯇꯤꯟ ꯌꯣꯠꯊꯔꯒ ꯍꯥꯏꯐꯦꯠꯇꯪꯗꯤ ꯈꯟꯊꯅꯦꯕ꯫ ꯍꯥꯏꯗꯤ ꯗꯤꯁꯀ꯭ꯋꯥꯂꯤꯐꯥꯏ ꯇꯧꯕ ꯍꯥꯏꯁꯤ ꯆꯍꯤ 2ꯗ ꯉꯥꯏꯔꯦ, ꯃꯊꯪ ꯂꯦꯞꯄꯛꯄ ꯍꯥꯏꯁꯦ ꯇꯝꯕ ꯉꯝꯗꯦ꯫ ꯑꯗꯨꯅ ꯃꯗꯨꯒꯤ ꯐ꯭ꯌꯨꯆꯔꯗꯨꯁꯨ ꯌꯦꯡꯉꯒ, ꯃꯅꯤꯄꯨꯔꯒꯤ ꯐ꯭ꯌꯨꯆꯔꯁꯨ ꯌꯦꯡꯉꯒ ꯁꯣꯏ ꯇꯧꯔꯛꯀꯅꯤ ꯍꯥꯏꯕꯁꯦ ꯊꯝꯖꯒꯦꯕ꯫ ꯁꯤꯒꯤ ꯆꯩꯔꯛꯁꯤꯗꯒꯤ ꯈꯤꯇꯪ ꯂꯩꯊꯣꯛꯑꯀꯥꯟꯗ ꯃꯅꯤꯄꯨꯔꯒꯤ ꯄ꯭ꯔꯖꯥꯅ ꯍꯧꯖꯤꯛ ꯑꯦꯛꯁꯄꯦꯛ ꯇꯧꯔꯤꯁꯤꯅ, ꯍꯧꯖꯤꯛꯀꯤ ꯍꯥꯏꯔꯤꯕ ꯃꯌꯥꯝꯁꯦ, ꯑꯩꯈꯣꯏ ꯃꯌꯥꯝ ꯉꯥꯡꯅꯔꯤꯕ ꯐꯝꯃꯤ ꯃꯌꯥꯝꯁꯦ ꯃꯔꯛꯇ ꯈꯨꯠ ꯑꯝꯇ ꯂꯩꯇꯦꯕ꯫ ꯃꯁꯤ ꯀꯅꯥꯒꯤ ꯈꯨꯠꯇ ꯂꯩꯒꯦ ꯍꯥꯏ ꯀꯥꯟꯗ, ꯗꯦꯜꯂꯤꯗ ꯐꯝꯕꯤꯔꯤꯕ BJPꯒꯤ ꯍꯥꯏ ꯀꯃꯥꯟ, ꯉꯁꯤ ꯂꯦꯡꯕꯤꯔꯛꯏꯕ ꯆꯤꯐ ꯃꯤꯅꯤꯁꯇꯔ, ꯑꯗꯨ ꯁꯝꯕꯤꯠ ꯄꯥꯇ꯭ꯔ ꯍꯣꯏ ꯂꯥꯛꯏꯕ, ꯑꯗꯨꯒ BJPꯒꯤ MLA ꯍꯥꯟꯅꯒꯤ ꯑꯣꯔꯤꯖꯤꯅꯦꯜ 32, ꯑꯗꯒꯤ ꯑꯅꯧꯕ ꯆꯪꯈꯤꯕ ꯃꯉꯥ, ꯃꯣꯏꯒꯤ ꯃꯈꯨꯠꯇ ꯂꯣꯏ ꯂꯩꯌꯦꯕ꯫ ꯃꯈꯣꯏ ꯃꯈꯨꯠꯇ ꯂꯣꯏ ꯈꯔ ꯂꯩꯀꯥꯟꯗ ꯑꯩꯈꯣꯏ ꯃꯅꯤꯄꯨꯔꯒꯤ ꯄ꯭ꯔꯖꯥ ꯃꯌꯥꯝꯅ ꯑꯦꯛꯁꯄꯦꯛ ꯇꯧꯔꯤꯁꯤꯅ, ꯍꯧꯖꯤꯛ ꯃꯅꯤꯄꯨꯔꯒꯤ ꯀ꯭ꯔꯥꯏꯁꯤꯁꯁꯤꯗ ꯑꯩꯈꯣꯏꯒꯤ MLA ꯍꯥꯏꯕꯁꯤ ꯂꯣ ꯁꯦꯝꯕ ꯑꯣꯏꯅ ꯆꯠꯄꯅꯦꯕ꯫ ꯉꯁꯥꯏ ꯕꯖꯦꯠꯇꯣ, ꯉꯁꯥꯏ ꯏꯔꯥꯡ ꯐꯅ ꯂꯩꯔꯁꯨ ꯑꯦꯔꯣꯄ꯭ꯂꯦꯟ ꯄꯥꯏꯗꯣꯔꯤꯕꯅꯦ, ꯃꯅꯤꯄꯨꯔꯁꯤ ꯑꯦꯔꯣꯄ꯭ꯂꯦꯟ ꯑꯃꯅꯤ, ꯃꯣꯏꯅ ꯄꯥꯏꯗꯣꯔꯤꯕꯅꯦꯕ꯫ ꯍꯟꯗꯛꯀꯤ ꯕꯖꯦꯠꯁꯤꯗ ꯕꯤꯜꯁꯦ, ꯍꯟꯗꯛꯀꯤ ꯕꯤꯜꯁꯤꯗ ꯐꯖ ꯐꯖꯕ ꯕꯤꯜ ꯈꯔ, ꯍꯥꯟꯅꯒ ꯅꯠꯇꯕ ꯑꯅꯧꯕ ꯕꯤꯜ ꯈꯔ ꯗꯔꯀꯥꯔ ꯑꯣꯏꯔꯦ ꯍꯥꯏꯕꯁꯤ ꯊꯝꯖꯒꯦꯕ꯫ ꯁꯝꯅ ꯍꯥꯏꯔꯕꯗ, ꯑꯩꯈꯣꯏꯅ ꯌꯥꯝ ꯇꯣꯏꯅ ꯍꯥꯏꯕ ꯃꯅꯤꯄꯨꯔꯒꯤ ꯌꯨꯠ, ꯉꯁꯤ ꯉꯔꯥꯡꯁꯦ ꯑꯩꯈꯣꯏꯒꯤ ꯅꯍꯥ ꯃꯌꯥꯝꯁꯦ ꯐꯥꯕ ꯈꯣꯠꯄꯒꯤ, ꯑꯗꯒꯤ ꯌꯨꯠꯁꯤꯡꯁꯦ ꯗꯤꯁꯑꯣꯔꯤꯌꯦꯟꯇꯦꯠ ꯑꯣꯏꯕ, ꯃꯥꯏꯟꯁꯦ ꯐ꯭ꯌꯨꯆꯔ ꯂꯩꯔꯛꯇꯕꯒꯤ ꯂꯩꯕꯁꯤꯅ, ꯃꯈꯣꯏ ꯃꯌꯥꯝꯒꯤ ꯁꯦꯞ ꯇꯧꯅꯅꯕ ꯕꯤꯜ ꯑꯃꯗꯤ ꯍꯟꯗꯛꯀꯤ ꯒꯣꯚꯔꯟꯃꯦꯟꯠꯁꯤꯅ ꯕꯤꯜꯁꯦ ꯃꯥꯒꯤ ꯐ꯭ꯌꯨꯆꯔꯒꯤ, ꯐꯥꯏꯅꯥꯟꯁꯤꯌꯦꯜꯒꯤ, ꯑꯗꯨꯕꯨ ꯕꯤꯜꯁꯤꯗ ꯁꯦꯀ꯭ꯌꯨꯔꯤꯇꯤ ꯑꯥꯁꯄꯦꯛ ꯑꯃꯗꯤ ꯌꯥꯎꯗꯣꯏꯅꯦꯕ꯫ ꯁꯦꯀ꯭ꯌꯨꯔꯤꯇꯤ ꯑꯥꯁꯄꯦꯛꯁꯤ ꯀꯔꯤꯅꯣ ꯍꯥꯏꯕ ꯃꯇꯝꯗ, ꯊꯥꯏꯅ ꯏꯔꯥꯡ ꯂꯩ ꯃꯇꯝꯗ ꯑꯩꯈꯣꯏꯅ ꯑꯦꯝꯅꯦꯁꯇꯤ, ꯑꯦꯝꯅꯦꯁꯇꯤ ꯍꯥꯏꯅ, ꯍꯥꯏꯗꯤ ꯂꯩꯕꯥꯛ ꯏꯔꯥꯡ ꯊꯣꯛꯂꯛꯄꯗ ꯅꯍꯥꯁꯤꯡꯁꯦ ꯅꯈꯣꯏꯅ ꯇꯧꯔꯤꯕ ꯀ꯭ꯔꯥꯏꯝ ꯃꯌꯥꯝꯁꯦ, FIR ꯃꯌꯥꯝꯗꯨ ꯂꯧꯊꯣꯛꯑꯒꯦ, ꯍꯟꯗꯛꯀꯤ ꯏꯔꯥꯡꯁꯤ ꯅꯣꯏ ꯇꯧꯍꯜꯂꯨꯕꯅꯤ, ꯑꯗꯨꯅ ꯃꯁꯤ ꯂꯧꯊꯣꯛꯄꯤꯔꯒꯦ, ꯑꯦꯝꯅꯦꯁꯇꯤ, ꯒ꯭ꯔꯥꯟ ꯑꯦꯝꯅꯦꯁꯇꯤ ꯑꯃ, ꯌꯥꯝ ꯆꯥꯎꯕ ꯀꯦꯁ ꯅꯠꯇꯅ, ꯁꯄꯣꯁ ꯑꯩꯈꯣꯏꯒꯤ ꯅꯨꯄꯥ ꯃꯆꯥ, ꯅꯨꯄꯤ ꯃꯆꯥ ꯑꯃ ꯐꯥꯔꯒ ꯍꯥꯠꯈꯤꯕ, ꯖꯤꯔꯤꯕꯥꯝꯗ ꯍꯥꯠꯈꯤꯕ ꯃꯣꯏ ꯇꯔꯨꯛꯀꯨꯝꯕ, ꯑꯇꯣꯞ ꯑꯇꯣꯞꯄꯗꯨ ꯅꯠꯇꯕ ꯃꯌꯥꯝꯁꯤꯗꯤ ꯑꯦꯝꯅꯦꯁꯇꯤ ꯑꯗꯨꯝꯕꯁꯦ, ꯃꯁꯤꯁꯦ ꯒꯣꯔꯃꯦꯟꯅ ꯗꯤꯁꯤꯖꯟ ꯂꯧꯕ ꯑꯃ ꯗꯔꯀꯥꯔ ꯑꯣꯏ꯫ ꯑꯗꯣ ꯃꯁꯤꯁꯨ ꯃꯅꯤꯄꯨꯔ ꯄ꯭ꯔꯖꯥꯅ ꯑꯦꯛꯁꯄꯦꯛ ꯇꯧꯏ, ꯇꯧꯁꯨ ꯇꯧꯕꯤꯔꯛꯎ ꯍꯥꯏꯕꯁꯤꯃ ꯊꯝꯖꯒꯦꯕ꯫ ꯁꯤꯒꯤ ꯃꯊꯪꯗ ꯑꯩꯈꯣꯏꯅ ꯑꯃꯨꯛ ꯊꯝꯖꯔꯤꯅ, ꯍꯟꯗꯛꯀꯤ ꯕꯖꯦꯠ ꯁꯦꯁꯟꯁꯤꯗ ꯌꯥꯝ ꯃꯔꯨ ꯑꯣꯏꯕ ꯑꯃꯅ, ꯑꯦꯕ꯭ꯔꯤ ꯗꯤꯄꯥꯔꯠꯃꯦꯟꯁꯦ ꯗꯤꯄꯥꯔꯠꯃꯦꯟ ꯋꯥꯏꯁ ꯅꯣꯡ ꯅꯣꯡꯒꯤ ꯈꯟꯅꯗꯣꯔꯤꯅꯦꯕ꯫ ꯍꯥꯏꯗꯤ ꯅꯨꯃꯤꯠꯁꯦ ꯂꯣꯏꯅ ꯁꯪꯗꯕꯅꯤꯅ, ꯒꯣꯔꯃꯦꯟ ꯗꯤꯄꯥꯔꯠꯃꯦꯟꯗꯤ ꯌꯥꯝ ꯌꯥꯝꯕꯅꯤꯅ, ꯅꯣꯡꯃꯗ ꯑꯅꯤ ꯑꯍꯨꯝ, ꯑꯅꯤ ꯑꯍꯨꯝ ꯀ꯭ꯂꯕ ꯇꯧꯔꯒ ꯈꯟꯅꯕ ꯀꯥꯟꯁꯤꯗ ꯑꯩꯈꯣꯏꯒꯤ ꯐꯝꯕ ꯀꯥꯡꯕꯨꯅ ꯍꯥꯏ, ꯍꯣꯝꯅꯦ, PWDꯅꯦ, ꯑꯆꯧ ꯑꯆꯧꯕꯁꯤ ꯅꯣꯡꯗ ꯄꯨꯂꯞ ꯄꯨꯟꯁꯤꯟꯕꯤꯔꯛꯀꯅꯨ, MLA ꯃꯌꯥꯝꯅ ꯍꯪꯕꯗꯁꯨ ꯅꯨꯡꯉꯥꯏꯇꯦ꯫ ꯑꯗꯨꯅ ꯑꯆꯧ ꯑꯆꯧꯕ ꯃꯌꯥꯝꯁꯦ ꯄꯤꯔꯒ, ꯃꯆꯥꯗꯤ ꯍꯥꯏꯕ ꯅꯨꯡꯉꯥꯏꯇꯦ, ꯑꯗꯨ ꯑꯣꯏꯁꯨ ꯈꯔ ꯈꯔ ꯃꯥꯏꯅꯔꯁꯦ ꯄꯨꯟꯁꯤꯟꯕꯤꯔꯒ ꯀ꯭ꯂꯕ ꯇꯧꯔꯒ ꯗꯤꯁꯀꯁꯟ ꯇꯧꯔꯛꯄ ꯃꯇꯝꯗ ꯃꯗꯨ ꯃꯅꯤꯄꯨꯔꯒꯤ ꯄ꯭ꯔꯖꯥ ꯃꯌꯥꯝꯅ ꯅꯨꯡꯉꯥꯏꯅꯤ꯫ ꯑꯗꯨꯕꯨ ꯁꯤꯁꯤꯗ ꯑꯩꯅ ꯑꯃꯒ ꯊꯝꯖꯅꯤꯡꯕ ꯑꯃꯅ, ꯍꯟꯗꯛꯀꯤ ꯁꯤꯗꯩꯁꯤꯗ ꯔꯨꯂꯤꯡ MLA ꯃꯌꯥꯝꯁꯦ, ꯃꯁꯤꯒꯤ ꯄꯔꯐꯣꯔꯃꯦꯟꯁꯁꯨ ꯑꯩꯈꯣꯏꯅ ꯈꯔ ꯌꯦꯡꯖꯅꯤꯡꯉꯤ꯫ ꯍꯥꯏꯕꯗꯤ ꯊꯥꯏꯅ ꯆꯠꯅꯕꯤꯗ ꯔꯨꯂꯤꯡ MLA ꯃꯌꯥꯝꯁꯤ ꯀ꯭ꯋꯦꯁꯆꯟ ꯌꯥꯝ ꯐꯖꯅ ꯐꯖꯅ ꯍꯪꯕꯤꯌꯦꯕ꯫ ꯑꯗꯣ ꯍꯟꯗꯛꯁꯤ ꯀꯃꯥꯏꯅ ꯇꯧꯔꯤꯅꯣ ꯈꯪꯗꯦ, ꯃꯁꯤ ꯏꯟꯗꯤꯌꯥꯒꯤ ꯑꯣꯏꯅ ꯄꯥꯔꯂꯤꯌꯥꯃꯦꯟꯇꯔꯤ ꯄꯔꯐꯣꯔꯃꯦꯟꯁꯁꯤ ꯈꯤꯇꯪ ꯅꯨꯡꯉꯥꯏꯇꯦ ꯍꯥꯏꯕꯗꯤ ꯐꯖꯗꯦ, ꯑꯗꯨ ꯈꯔ ꯄꯕ꯭ꯂꯤꯛ ꯑꯦꯛꯁꯄꯦꯛꯇꯦꯁꯟꯗꯤ ꯌꯧꯗꯦ꯫ ꯑꯗꯨꯅ ꯍꯟꯗꯛꯀꯤ ꯂꯥꯛꯀꯗꯧꯔꯤꯕ ꯀꯩꯅꯣꯁꯦ, ꯍꯟꯗꯛ ꯂꯥꯛꯇꯧꯔꯤꯕ ꯄꯣꯂꯤꯇꯤꯛꯁꯁꯦ, ꯍꯟꯗꯛ ꯂꯥꯛꯇꯧꯔꯤꯕ ꯑꯦꯁꯦꯝꯕ꯭ꯂꯤꯁꯦ ꯃꯌꯥꯝꯗꯒ ꯁꯨꯡꯈꯦꯠ ꯈꯦꯠꯅꯕ, ꯃꯌꯥꯝꯒ ꯃꯥꯟꯅꯗꯕ ꯑꯅꯧꯕ ꯑꯃ, ꯅ꯭ꯌꯨ ꯗꯥꯏꯃꯦꯟꯁꯟ ꯑꯃ ꯑꯣꯏꯗꯣꯏꯅꯤ꯫ ꯄꯣꯂꯤꯇꯤꯀꯦꯜ ꯆꯦꯟꯖ ꯑꯃ, ꯑꯗꯨꯒ ꯗꯦꯕꯂꯞꯃꯦꯟꯇꯦꯜ ꯆꯦꯟꯖ ꯑꯃ, ꯁꯦꯀ꯭ꯌꯨꯔꯤꯇꯤ ꯆꯦꯟꯖ ꯑꯃ, ꯄꯨꯂꯞ ꯄꯨꯟꯁꯤꯟꯕ ꯃꯔꯛꯁꯤꯗ ꯑꯩꯈꯣꯏꯁꯦ ꯇꯥꯕꯅꯤ꯫ ꯑꯗꯨꯅ ꯉꯁꯤꯒꯤ ꯃꯗꯨꯒꯤ ꯃꯦꯆꯨꯔꯤꯇꯤ ꯌꯥꯎꯅ ꯊꯕꯛ ꯇꯧꯕꯤꯌꯨ ꯍꯥꯏꯕꯁꯦ ꯑꯩ ꯊꯝꯖꯒꯦ꯫ ꯑꯣꯀꯦ, thank you. ꯑꯣꯖꯥ ꯃꯅꯤ, ꯃꯔꯨꯑꯣꯏꯅ ꯁꯇꯤꯁ ꯊꯝꯕꯤꯔꯛꯄꯗ ꯄꯣꯂꯤꯇꯤꯀꯦꯜ ꯆꯦꯟꯖ ꯑꯃ, ꯑꯗꯨꯒ ꯑꯃꯅ ꯗꯦꯕꯂꯞꯃꯦꯟ ꯆꯦꯟꯖ ꯑꯃ, ꯑꯅꯤꯁꯤꯒꯤ ꯄꯣꯠ ꯑꯃꯗꯤ ꯂꯩꯗꯤ ꯂꯩꯔꯦ꯫ ꯑꯗꯨꯒ ꯌꯦꯁ, ꯑꯩꯈꯣꯏ ꯍꯧꯖꯤꯛ ꯃꯌꯥꯝꯅ ꯄꯥꯝꯃꯤꯁꯤ ꯌꯥꯝ ꯁ꯭ꯃꯨꯠꯂꯤ ꯐꯝꯒꯗꯧꯔꯤꯕ ꯁꯦꯁꯟꯁꯦ ꯍꯦꯛ ꯍꯧꯕꯗꯒꯤꯅ ꯂꯣꯏꯗ꯭ꯔꯤꯐꯥꯎ ꯌꯥꯝ ꯁ꯭ꯃꯨꯠꯂꯤ ꯆꯪꯁꯤꯟꯕꯗꯨꯒꯤ ꯑꯦꯔꯤꯌꯥꯗꯨꯅꯤ꯫ ꯇꯧꯕꯇꯕꯨ ꯁ꯭ꯃꯨꯠꯁꯤ ꯑꯣꯏꯊꯣꯛꯀꯗꯧꯔꯤꯕ꯭ꯔꯥ ꯍꯥꯏꯕꯒꯤ ꯋꯥꯐꯝꯗꯤ ꯂꯩꯇꯕꯗꯤ ꯅꯠꯇꯦ, ꯃꯔꯝꯗꯤ ꯆꯔꯥꯡꯅꯔꯤ ꯃꯌꯥꯝꯁꯤꯡꯁꯤꯅ꯫ ꯑꯗꯨꯅ ꯆꯔꯥꯡꯅꯕꯁꯤ ꯑꯝꯇꯪ ꯍꯥꯟꯅ ꯔꯤꯖꯣꯜꯞ ꯇꯧꯕ, ꯑꯗꯨꯒ ꯁ꯭ꯃꯨꯠ ꯁꯦꯂꯤꯡ ꯆꯠꯈꯤꯕ ꯑꯃ, ꯅꯠꯇ꯭ꯔꯒꯅ ꯁ꯭ꯃꯨꯠ ꯁꯦꯂꯤꯡ ꯍꯥꯟꯅ ꯇꯧꯊꯣꯛꯁꯤ, ꯀꯣꯟꯅ ꯂꯣꯏ ꯂꯣꯏꯔꯀꯥꯟꯗ ꯑꯗꯨꯝ ꯆꯔꯥꯡꯅꯕꯗꯨ ꯂꯥꯡꯕ ꯌꯥꯕꯈꯩ ꯂꯥꯡꯉꯁꯤ ꯍꯥꯏꯕꯒꯤ ꯑꯦꯔꯤꯌꯥ ꯑꯃ꯫ ꯑꯣꯖꯥ ꯃꯅꯤ, ꯀꯃꯥꯏꯅ ꯊꯝꯕꯤꯅꯤꯡꯉꯤ? ꯍꯣꯏ, ꯍꯧꯖꯤꯛꯀꯤ ꯃꯌꯥꯝ ꯂꯥꯡꯅꯔꯛꯏꯕꯁꯦ ꯅꯣ ꯀꯟꯐꯤꯗꯦꯟꯁ ꯃꯣꯁꯟ ꯇꯧꯒꯅꯤ ꯍꯥꯏꯗꯅ ꯊꯥꯖꯅꯔꯛꯏꯕ, ꯑꯗꯨꯒ ꯃꯌꯥꯝ ꯑꯁꯤꯗ ꯑꯣꯏꯊꯣꯛꯄ ꯑꯃꯁꯨꯡ ꯑꯣꯏꯊꯣꯛꯇꯕꯗꯨ ꯈꯟꯅꯔꯒ ꯈꯔ ꯀꯤꯅ ꯃꯑꯣꯡ ꯇꯥꯅ ꯇꯧꯔꯛꯏꯕꯁꯦ ꯃꯤ ꯂꯩꯗꯅ ꯇꯧꯔꯤꯕꯅꯦꯅ ꯈꯜꯂꯦꯕꯀꯣ꯫ ꯀꯔꯤꯒꯤꯅꯣ ꯍꯥꯏꯕꯨ ꯉꯁꯥꯏ ꯍꯥꯏꯕ ꯑꯗꯨꯗ ꯁꯤꯗꯗꯤ ꯀꯩꯅꯣꯗꯨꯗꯤ ꯁꯕꯖꯦꯛ ꯇꯨ ꯀꯔꯦꯛꯁꯟ ꯍꯨꯏꯞ ꯌꯥꯔꯣꯏꯕ꯫ ꯍꯨꯏꯞ ꯇꯧꯔꯦ ꯍꯥꯏꯅ ꯈꯜꯂꯤꯁꯤꯅꯦꯀꯣ, ꯅꯨꯃꯤꯠꯇꯨꯗ ꯇꯧꯔꯣꯏꯕ ꯗꯤꯁꯀ꯭ꯋꯥꯂꯤꯐꯤꯀꯦꯁꯟꯁꯦ꯫ ꯍꯌꯦꯡ ꯀꯣꯟꯅ ꯅꯣ ꯀꯟꯐꯤꯗꯦꯟꯁꯇꯣ ꯃꯥꯏꯊꯤꯔꯀꯥꯟꯗ ꯅꯣꯏ ꯑꯍꯨꯝ ꯀꯩꯗꯧꯕꯒꯤ ꯄꯤꯔꯨꯔꯤꯕꯅꯣ ꯍꯥꯏꯅ ꯀꯣꯟꯅ ꯂꯥꯛꯀꯗꯣꯏꯅꯦ꯫ ꯅꯨꯃꯤꯠꯇꯨꯗꯗꯤ ꯍꯨꯏꯞ ꯅꯪꯉꯔꯣꯏ꯫ ꯉꯁꯤ ꯇꯧꯔꯦꯅ ꯍꯥꯏꯔꯀꯥꯟꯗ ꯄꯥꯁ ꯇꯧꯔꯦ, ꯃꯥꯏꯊꯤꯕ ꯄꯤꯔꯦ ꯍꯥꯏꯔꯗꯤ ꯀꯅꯥ ꯂꯧꯊꯣꯛꯎꯔꯅꯤ? ꯑꯇꯣꯞꯄ ꯒꯣꯔꯃꯦꯟ ꯑꯃ ꯂꯥꯛꯄꯗ ꯆꯠꯈ꯭ꯔꯅꯤ꯫ ꯑꯗꯨ ꯍꯨꯏꯞꯇꯨꯗꯤ ꯁꯔꯀꯥꯔꯒꯤ ꯔꯤꯖꯣꯂꯨꯁꯟ ꯕꯤꯜꯒꯨꯝꯕꯗꯅꯦ꯫ ꯑꯩꯅ ꯔꯨꯜꯁꯤꯗꯁꯨ ꯊꯣꯏꯗꯣꯛꯅ ꯅꯣ ꯀꯟꯐꯤꯗꯦꯟꯁ ꯃꯣꯁꯟꯒꯤꯗꯗꯤ ꯇꯧꯅꯔꯤ ꯄꯨꯝꯅꯃꯛꯁꯦ ꯅꯣ ꯀꯟꯐꯤꯗꯦꯟꯁꯗ ꯍꯨꯏꯞ ꯇꯧꯔꯗꯤ ꯑꯝꯇ ꯇꯧꯔꯔꯣꯏꯅꯦ꯫ ꯃꯦꯖꯣꯔꯤꯇꯤ ꯂꯩꯔꯤꯕꯁꯤꯡꯗ ꯅꯣ ꯀꯟꯐꯤꯗꯦꯟꯁ ꯇꯧꯔꯕꯗꯤ, ꯅꯣ ꯀꯟꯐꯤꯗꯦꯟꯁ ꯇꯧꯕꯗ ꯍꯨꯏꯞ ꯇꯧꯅꯤ ꯍꯥꯏꯔꯗꯤ ꯇꯧꯔꯔꯣꯏꯕ꯫ ꯍꯣꯏ, ꯑꯗꯨꯒꯤ ꯑꯦꯔꯥꯗꯣ ꯑꯇꯩ ꯑꯇꯩꯗ ꯈꯔ ꯍꯦꯟꯅ ꯑꯇꯣꯞꯄ ꯀꯩꯁꯣꯞꯀꯤ ꯅꯠꯇ꯭ꯔꯒ ꯁꯛꯙꯔꯒꯤ ꯂꯩꯕ ꯄꯥꯔꯂꯤꯌꯥꯃꯦꯟꯇꯔꯤ ꯄ꯭ꯔꯣꯁꯤꯗꯤꯡꯒꯤꯗꯨꯗꯀꯣ, ꯑꯩ ꯈꯔꯕꯨꯗꯤ ꯅꯩꯅꯩ, ꯑꯗꯨ ꯖꯒꯥꯗꯨ ꯑꯩ ꯅꯩꯅꯔꯛꯇ꯭ꯔꯦ꯫ ꯑꯗꯨ ꯇꯧꯔꯕꯁꯨ, ꯍꯨꯏꯞ ꯂꯩꯔꯕꯁꯨ ꯀꯩꯁꯨ ꯀꯥꯏꯗꯦ꯫ ꯅꯨꯃꯤꯠꯇꯨꯒꯤꯗꯤ ꯍꯨꯏꯞꯅ ꯗꯤꯁꯀ꯭ꯋꯥꯂꯤꯐꯤꯀꯦꯁꯟ ꯈꯟꯅꯒꯗꯧ ꯅꯠꯇꯦꯕ꯫ ꯚꯣꯠ ꯄꯤꯈ꯭ꯔ ꯂꯣꯏꯔꯦꯅ꯫ ꯀꯣꯟꯅ ꯂꯥꯛꯀꯗꯕꯅꯤ, ꯑꯗꯨꯒ ꯂꯩꯁꯨ ꯂꯩꯔꯣꯏꯅ ꯈꯜꯂꯦ꯫ ꯑꯗꯨꯃ, ꯑꯗꯨꯒ ꯇꯧꯗꯣꯔꯤꯁꯦ ꯃꯤ 10ꯅꯦꯕꯀꯣ, ꯉꯁꯥꯏ ꯑꯣꯃꯦꯟꯅ ꯇꯔꯨꯛ ꯍꯥꯏꯗꯣ, ꯇꯔꯨꯛꯇꯨꯗꯤ ꯑꯣꯄꯣꯖꯤꯁꯟꯒꯤꯅꯤ꯫ ꯃꯥꯅ ꯁꯤꯗ ꯄꯤꯔꯤꯕ 311ꯒꯤ 2ꯁꯤꯗ ꯍꯥꯏꯔꯤꯕꯁꯦ, ꯃꯤ ꯑꯃꯅ ꯃꯨꯞ ꯇꯧꯔꯒ 10 ꯂꯦꯞꯈꯠꯀꯗꯕꯅꯦꯕ꯫ 10 ꯂꯦꯞꯈꯠꯄꯁꯤꯗ 2ꯗ ꯌꯥꯎꯔꯤꯁꯦ꯫ 311ꯁꯤꯗ ꯍꯥꯏꯔꯗꯤ, "If less than 10 members rise, the speaker shall inform the members that he has not the leave." 10 ꯐꯥꯗꯅ ꯂꯦꯞꯈꯠꯂꯕꯗꯤ ꯅꯪ ꯂꯤꯞ ꯂꯧꯗ꯭ꯔꯦ ꯍꯥꯏꯔꯅꯦꯕ꯫ ꯑꯗꯨꯒ 10 ꯑꯣꯏꯔꯕꯣꯏꯗꯤ ꯂꯤꯞ ꯒ꯭ꯔꯥꯟꯇꯦꯠ ꯍꯥꯏꯔꯅꯦꯕ꯫ ꯑꯗꯨ ꯂꯤꯞꯇꯨ ꯌꯥꯔꯕꯣꯏꯗꯤ ꯑꯗꯨꯗꯩꯗꯤ ꯃꯥꯅ ꯇꯥꯏꯝ ꯑꯦꯂꯣꯠ ꯇꯧꯔꯅꯦꯕ꯫ ꯃꯨꯚꯔꯒꯤ ꯀꯥꯡꯕꯨꯗ ꯄꯨꯡ 2 ꯄꯤꯒꯦ, ꯑꯗꯨꯒ ꯔꯨꯂꯤꯡꯒꯤ ꯁꯔꯀꯥꯔꯒꯤꯗꯅ ꯃꯥꯁꯨ ꯄꯨꯡ 2 ꯄꯤꯒꯦ, ꯑꯗꯨꯕꯨ ꯇꯣꯉꯥꯟꯅ ꯆꯤꯐ ꯃꯤꯅꯤꯁꯇꯔꯗꯤ ꯃꯥꯏ ꯃꯊꯛ ꯇꯧꯔꯛꯀꯗꯕꯅꯤꯅ ꯃꯥꯗꯤ ꯄꯨꯡ 2-3 ꯈꯨꯝꯒꯦꯁꯨ ꯃꯥꯏꯗꯤ ꯃꯇꯝ ꯈꯔ ꯍꯦꯟꯅ ꯄꯤꯒꯦ꯫ ꯑꯁꯤ ꯂꯣꯏ ꯄꯤꯅꯅꯦꯕ꯫ ꯑꯗꯨ ꯇꯧꯔꯒ ꯄꯣꯠ ꯑꯗꯨ ꯂꯥꯛꯀꯅꯤ꯫ ꯏꯍꯥꯟ ꯍꯥꯟꯕꯗ ꯂꯤꯞ ꯑꯃ ꯆꯪꯉꯦꯕ꯫ ꯂꯤꯞ ꯑꯁꯦ ꯃꯁꯤ ꯂꯩꯈ꯭ꯔꯒꯗꯤ ꯅꯣꯡ ꯅꯤꯅꯤ ꯈꯟꯅꯔꯛꯑꯒ ꯑꯗꯩꯗꯨꯗ ꯐꯣꯔ ꯑꯦꯟ ꯑꯦꯒꯦꯟꯁ ꯉꯥꯡꯅꯔꯛꯄ, ꯈꯪꯅꯔꯛꯄ, ꯑꯗꯨꯗꯒꯤ ꯉꯁꯥꯏꯒꯤ ꯐ꯭ꯔꯤꯗꯝ ꯑꯣꯐ ꯁ꯭ꯄꯤꯆ ꯂꯩ ꯍꯥꯏꯗꯅ ꯀꯣꯟꯁꯇꯤꯇ꯭ꯌꯨꯁꯟꯁꯨ ꯍꯥꯏꯔꯦ, MLAꯁꯤꯡꯁꯦ ꯑꯦꯁꯦꯝꯕ꯭ꯂꯤꯗ ꯉꯥꯡꯉꯤꯉꯩ ꯃꯅꯨꯡꯗꯅ ꯃꯥꯏ ꯄꯥꯔꯇꯤꯅ ꯊꯤꯡꯕ ꯌꯥꯗꯦꯕ꯫ ꯑꯗꯨꯕꯨ ꯃꯥ ꯄꯥꯔꯇꯤꯒꯤ ꯑꯦꯒꯦꯟꯁꯇ ꯉꯥꯡꯒꯗꯧꯕ ꯅꯠꯇꯦ꯫ ꯉꯥꯡꯅꯔꯤꯕ ꯁꯛꯅꯔꯤꯕ freedom of speech and expression by a member of Legislative Assembly ꯑꯁꯤ ꯌꯥꯝ ꯁꯦꯡꯅ ꯃꯗꯨ ꯄꯤꯔꯤꯑꯕ꯫ ꯃꯗꯨ ꯑꯩꯈꯣꯏꯗ ꯏꯔꯧ ꯂꯧꯗꯕ ꯑꯣꯏꯅ ꯇꯧꯅꯩ ꯃꯌꯥꯝꯁꯦ꯫ ꯄꯥꯔꯇꯤꯒꯤ, ꯏꯟꯗꯤꯌꯥ ꯄꯥꯔꯂꯥꯃꯦꯟꯗ ꯆꯠꯄꯁꯨ ꯉꯥꯏ, ꯄꯥꯔꯇꯤꯅ ꯉꯥꯡꯕ ꯌꯥꯗꯦꯌꯦ ꯍꯥꯏꯅ, ꯄꯥꯔꯇꯤꯅ ꯉꯥꯡꯕ ꯌꯥꯗꯦꯗꯤ ꯍꯥꯏꯔꯣꯏꯕ꯫ ꯍꯧꯖꯤꯛ ꯕꯤꯃꯣꯜ ꯉꯥꯡꯉꯤꯁꯤꯗꯤ ꯈ꯭ꯋꯥꯏꯗꯒꯤ ꯐꯔꯕ ꯁ꯭ꯄꯤꯆ ꯑꯃ ꯄꯥꯔꯂꯥꯃꯦꯟꯇꯔꯤꯌꯟ ꯑꯅꯧꯕꯁꯤꯡꯒꯤ ꯃꯅꯨꯡꯗꯗꯤ ꯃꯥꯅ ꯅꯝꯕꯔ 1 ꯑꯣꯏꯔꯦꯕ꯫ ꯃꯣꯏ ꯈꯟꯅꯕꯗꯨꯗ ꯍꯥꯏꯕꯒꯤ ꯋꯥꯅꯤꯀꯣ꯫ ꯑꯗꯨꯅ ꯑꯗꯨꯒꯨꯝꯕꯗꯨ ꯂꯩꯕꯅꯤꯅ ꯍꯧꯖꯤꯛꯀꯤ ꯅꯣ ꯀꯟꯐꯤꯗꯦꯟꯁ ꯍꯥꯏꯅ ꯂꯥꯛꯏꯕꯁꯤ ꯀꯔꯤꯒꯤꯅꯣ ꯍꯥꯏꯕ, ꯁꯔꯀꯥꯔꯗꯨꯒꯤ ꯃꯅꯨꯡꯗ ꯌꯥꯅꯤꯡꯗ꯭ꯔꯦ ꯍꯥꯏꯕꯅꯦꯕ꯫ ꯑꯣꯄꯣꯖꯤꯁꯟꯅ ꯌꯥꯅꯤꯡꯗꯕꯁꯤ as it is, as it was, opposition ꯍꯥꯟꯅꯗꯤ ꯌꯥꯗꯗꯅ ꯁꯨꯝ ꯂꯩꯔꯦ꯫ ꯑꯗꯨꯗꯤ ꯑꯣꯄꯣꯖꯤꯁꯟꯅ ꯃꯉꯥ ꯈꯛꯅ ꯀꯔꯤꯒꯤꯅꯣ? ꯍꯣꯏ, 11ꯁꯨ ꯍꯥꯏꯔꯣ, ꯇꯔꯨꯛ ꯑꯃꯁꯨ ꯂꯥꯛꯑꯦ꯫ ꯑꯗꯨꯕꯨ ꯑꯗꯨꯒꯤ ꯂꯥꯛꯑꯒꯁꯨ ꯑꯣꯄꯣꯖꯤꯁꯟꯅ ꯇꯧꯔꯤꯁꯤ ꯀꯩꯅꯣ ꯇꯧꯗꯕ ꯌꯥꯗꯕꯒꯤ ꯑꯃ, ꯍꯥꯏꯗꯤ ꯃꯅꯤꯄꯨꯔ ꯋꯥꯐꯝ ꯈꯟꯅꯍꯟꯅꯅꯕꯅꯦ ꯑꯗꯨꯅ ꯅꯔꯦꯟꯗ꯭ꯔ ꯃꯣꯗꯤꯗ ꯁꯨꯔꯣꯏ ꯈꯪꯅ ꯈꯪꯅ ꯅꯣ ꯀꯟꯐꯤꯗꯦꯟꯁ ꯃꯣꯁꯟ ꯑꯃ ꯇꯧꯋꯦꯕꯀꯣ꯫ ꯄꯥꯔꯂꯥꯃꯦꯟꯗ꯫ ꯑꯗꯨ ꯃꯥꯏ ꯄꯥꯛꯑꯦꯕ꯫ ꯃꯥꯏ ꯄꯥꯛꯑꯦ ꯍꯥꯏꯕꯗꯤ ꯃꯣꯏꯒꯤ ꯅꯣ ꯀꯟꯐꯤꯗꯦꯟꯁ ꯃꯥꯏ ꯄꯥꯛꯄ ꯅꯠꯇꯦ, ꯃꯥꯒꯤ ꯄꯔꯄꯁꯇꯣ꯫ ꯑꯦꯖꯦꯟꯗꯥꯗꯨ ꯃꯥꯏ ꯄꯥꯛꯑꯦ ꯍꯥꯏꯕ꯫ ꯋꯥꯗꯤ ꯉꯥꯡꯍꯜꯂꯤꯗꯅ꯫ ꯑꯣꯄꯣꯖꯤꯁꯟꯅꯤ ꯀꯔꯤꯝ ꯉꯝꯗꯦꯅ ꯕꯤꯃꯣꯜꯅ ꯅꯍꯥꯟ ꯉꯥꯡꯉꯦ, ꯍꯧꯖꯤꯛ ꯋꯥꯔꯜ ꯋꯥꯏꯗ ꯅꯩꯅꯔꯦ꯫ ꯑꯁꯤ ꯑꯩꯈꯣꯏ ꯃꯥꯏ ꯄꯥꯛꯄꯅ ꯅꯔꯦꯟꯗ꯭ꯔ ꯃꯣꯗꯤꯒꯤ ꯑꯣꯐꯤꯁꯇ, PM ꯑꯣꯐꯤꯁꯇ ꯆꯪꯉꯦ ꯍꯥꯏꯅ ꯇꯥꯏ꯫ ꯇꯧꯕ ꯇꯧꯗꯕꯅ ꯑꯃꯅꯤꯀꯣ꯫ ꯉꯥꯡꯈꯤꯕꯁꯤꯡ ꯑꯣꯄꯣꯖꯤꯁꯟ ꯅꯋꯥ ꯂꯧꯗꯦꯗ ꯍꯥꯏꯕ ꯄꯣꯠꯇꯨꯗꯤ ꯑꯣꯏꯗꯦꯕ ꯏꯟꯗꯤꯌꯟ ꯗꯦꯃꯣꯀ꯭ꯔꯦꯇꯤꯛ ꯁꯤꯁꯇꯦꯝꯁꯤꯗ꯫ ꯐꯅ ꯑꯣꯄꯣꯖꯤꯁꯟ ꯑꯣꯏꯁꯅꯨ, ꯐꯅ ꯃꯊꯟꯇ ꯂꯩꯕ ꯑꯣꯏꯁꯅꯨ, ꯑꯆꯨꯝꯕ ꯑꯃ ꯍꯥꯏꯔꯀꯥꯟꯗ ꯃꯌꯥꯝꯗꯗꯤ ꯌꯩꯌꯦꯕ꯫ ꯑꯗꯨꯅ ꯑꯗꯨꯒꯨꯝꯕ ꯄꯣꯠ ꯑꯃ ꯑꯣꯏꯕꯗꯨꯅ ꯍꯧꯖꯤꯛꯀꯤꯁꯤꯗ ꯉꯁꯥꯏꯒꯤ ꯁ꯭ꯃꯨꯠ ꯁꯦꯂꯤꯡꯗꯨ ꯇꯧꯒꯦ ꯍꯥꯏꯔꯕꯗꯤ ꯑꯩꯈꯣꯏꯅ ꯇꯧꯍꯟꯅꯤꯡꯕꯒꯤ ꯋꯥꯅꯤ꯫ ꯃꯥꯕꯨ ꯌꯥꯔꯔꯣꯏ ꯍꯥꯏꯅ ꯈꯜꯂꯕꯗꯤ, ꯏꯐ ꯑꯥꯏ ꯋꯦꯔ, ꯑꯩꯅ ꯑꯣꯏꯔꯦ ꯍꯥꯏꯅ ꯈꯜꯂꯗꯤ ꯑꯩꯉꯣꯟꯗ ꯄ꯭ꯔꯃꯥꯟ ꯇꯧꯖꯒꯦ꯫ ꯃꯌꯥꯝ ꯌꯥꯗ꯭ꯔꯕꯅꯤꯅ ꯑꯩ ꯇꯣꯛꯑꯦ, ꯑꯅꯧꯕ ꯑꯃ ꯇꯧꯕꯤꯔꯣ꯫ ꯑꯗꯨ ꯈꯨꯗꯛꯇ then India, ꯑꯗꯣ ꯃꯣꯏꯒꯤꯗꯤ ꯍꯥꯏ ꯀꯃꯥꯟ ꯁꯤꯁꯇꯦꯝꯅ ꯔꯤꯖꯅꯦꯜ ꯄꯥꯔꯇꯤ ꯅꯠꯇꯕꯅꯤꯅ ꯑꯥꯗ ꯍꯪꯅꯔꯝꯒꯅꯤ꯫ ꯍꯪꯒꯠ ꯍꯟꯗ ꯆꯠꯊꯣꯛ ꯆꯠꯁꯤꯟ ꯇꯧꯔꯤꯕ ꯍꯧꯖꯤꯛ ꯉꯥꯏꯍꯥꯛꯇꯪꯒꯤ ꯃꯃꯥꯡꯗ ꯒꯚꯔꯅꯔꯒꯤꯗ ꯆꯪꯕ ꯌꯥꯏ, ꯆꯪꯗꯕ ꯌꯥꯏ꯫ ꯑꯩꯈꯣꯏꯅ ꯚꯥꯞꯅ ꯁꯥꯕ ꯈꯔꯁꯨ ꯌꯥꯎꯔꯦꯀꯣ, ꯆꯞ ꯆꯥꯕꯗꯤ ꯍꯥꯏꯕ ꯉꯝꯗ꯭ꯔꯦ꯫ ꯑꯗꯨꯒꯨꯝꯕ ꯄꯣꯠ ꯑꯃ ꯂꯩꯕꯅꯤ, ꯁ꯭ꯃꯨꯠ ꯁꯦꯂꯤꯡꯁꯤ ꯇꯧꯔꯦ ꯍꯥꯏꯔꯒ ꯉꯁꯥꯏꯒꯤ ꯃꯌꯥꯝꯅꯁꯨ ꯍꯥꯏꯅꯕ ꯑꯗꯨꯃꯥꯏꯅ 10ꯗꯨꯃꯗꯤ ꯒꯚꯔꯅꯔ ꯑꯦꯗ꯭ꯔꯦꯁ ꯑꯗꯨꯃꯗꯤ ꯑꯩꯗꯤ ꯇꯥꯗꯤ ꯇꯥꯊꯣꯛꯅꯤꯡꯉꯤ ꯑꯩꯒꯤ ꯃꯣꯠ ꯑꯣꯏꯅꯁꯨ꯫ 11ꯗꯨꯅ ꯑꯣꯕꯤꯆꯨꯋꯔꯤ ꯔꯤꯐꯔꯦꯟꯁꯅꯤꯅ ꯃꯗꯨ ꯂꯣꯏꯔꯀꯥꯟꯗ ꯁꯦꯁꯟꯁꯤ ꯂꯩꯅꯗꯦ꯫ ꯑꯗꯨ ꯂꯩꯔꯒꯁꯨ ꯈꯔ ꯇꯧꯔꯒ 12, 13, 14ꯁꯤꯗ ꯕꯖꯦꯠ ꯄꯨꯊꯣꯛꯀꯅꯦꯕ ꯃꯣꯏꯒꯤ ꯄ꯭ꯔꯣꯒ꯭ꯔꯥꯝꯗꯨꯒꯤ ꯃꯇꯨꯡ ꯏꯟꯅ꯫ ꯕꯖꯦꯠꯁꯤ ꯚꯣꯠ ꯑꯣꯐ ꯑꯦꯀꯥꯎꯟꯒꯤꯁꯤ ꯄꯨꯊꯣꯛꯑꯦ ꯍꯥꯏꯔꯒ, ꯑꯗꯒꯤ ꯐ꯭ꯔꯥꯏꯗꯦꯅꯤꯅ ꯄ꯭ꯔꯥꯏꯚꯦꯠ ꯃꯦꯝꯕꯔꯒꯤꯁꯨ ꯇꯧꯕ ꯌꯥꯏꯑꯕꯀꯣ꯫ ꯑꯗꯨ ꯇꯧꯍꯜꯂꯦꯔꯒ 15ꯗꯒꯤ ꯈꯟꯅꯕ ꯌꯥꯏꯑꯕ꯫ ꯑꯩꯅ ꯇꯧꯍꯟꯅꯤꯡꯕ ꯑꯩꯒꯤ ꯁꯨꯝ ꯈꯟꯖꯕꯗꯨꯅꯤ꯫ 15ꯗꯒꯤ ꯇꯧꯔꯕꯗꯤ ꯑꯩꯈꯣꯏꯒꯤ ꯅꯨꯃꯤꯠ 10ꯅꯤꯒꯤ ꯃꯅꯨꯡꯗ ꯈꯟꯅꯧ ꯍꯥꯏꯕꯅꯤ, ꯅꯨꯃꯤꯠ ꯅꯤꯅꯤꯗ ꯈꯟꯅꯕꯁꯨ ꯌꯥꯏꯗꯅ꯫ ꯉꯁꯤ ꯈꯟꯅꯔꯦ, ꯍꯌꯦꯡ ꯈꯟꯅꯔꯁꯤ ꯍꯥꯏꯔꯁꯨ ꯌꯥꯏꯑꯕ, ꯅꯠꯇ꯭ꯔꯒ ꯄꯨꯡ ꯈꯔ ꯈꯟꯅꯔꯁꯤ ꯍꯥꯏꯔꯁꯨ ꯌꯥꯏꯑꯕ, ꯅꯠꯇ꯭ꯔꯒ ꯑꯣꯅꯔꯦꯕꯜ ꯆꯤꯐ ꯃꯤꯅꯤꯁꯇꯔꯅ "ꯑꯩ ꯌꯥꯝ ꯁꯥꯡꯅ ꯈꯪꯕꯤꯗ꯭ꯔꯁꯨ ꯑꯩ ꯑꯗꯨꯝ ꯔꯤꯖꯥꯏꯟ ꯇꯧꯔꯒꯦ"꯫ ꯑꯇꯜ ꯕꯤꯍꯥꯔꯤ ꯕꯥꯖꯄꯥꯏꯗꯣ ꯃꯥꯏ ꯃꯊꯛꯇ ꯇꯧꯔꯛꯄꯗ ꯉꯥꯡꯈꯩ ꯉꯥꯡꯉꯒ, "ꯑꯩ ꯑꯗꯨꯅ ꯑꯩꯗꯤ ꯁꯨꯃꯥꯏꯅ ꯇꯧꯖꯕꯅꯤ, ꯑꯗ ꯑꯩꯅ ꯇꯧꯕꯁꯤ ꯃꯌꯥꯝ ꯄꯦꯟꯗ꯭ꯔꯕꯨꯗꯤ ꯅꯥꯎ ꯑꯩ ꯄ꯭ꯔꯁꯤꯗꯦꯟꯒꯤꯗ ꯆꯠꯂꯦ ꯔꯤꯖꯤꯒꯅꯦꯁꯟ ꯇꯧꯕ" ꯍꯥꯏꯅ ꯍꯥꯏꯕꯗꯨ ꯑꯗꯨꯝ ꯌꯥꯏꯑꯕꯀꯣ꯫ ꯑꯗꯨꯅ ꯑꯗꯨꯒꯨꯝꯕꯒꯤ ꯃꯑꯣꯡꯗꯨꯗ ꯑꯗꯨ ꯇꯧꯍꯜꯂꯦꯔꯒ, ꯑꯗ ꯉꯁꯥꯏ ꯄ꯭ꯔꯖꯥꯅ ꯄꯥꯝꯕꯗꯨꯕꯨꯗꯤ ꯑꯩꯈꯣꯏꯅꯁꯨ ꯄꯥꯝꯕꯁꯨ ꯌꯥꯝ ꯂꯩꯅꯦ꯫ ꯑꯦꯁꯦꯝꯕ꯭ꯂꯤꯁꯤꯗ ꯑꯄꯔ ꯍꯥꯎꯁ ꯑꯃ ꯂꯩꯍꯟꯅꯕ, ꯂꯦꯖꯤꯁꯂꯦꯇꯤꯚ ꯀꯥꯎꯟꯁꯤꯜ ꯂꯩꯍꯟꯅꯕ ꯑꯩꯃꯛ ꯄꯥꯔꯁꯣꯅꯦꯜ ꯑꯣꯏꯅ ꯇꯛꯅꯅꯤꯡꯉꯤ ꯍꯥꯏꯔꯤꯕ꯫ ꯐꯝ ꯊꯥꯗꯣꯛꯄ ꯍꯥꯏꯁꯤ, ꯑꯥꯏ ꯊꯤꯡꯛ, ꯀꯅꯥꯝꯇ ꯍꯔꯥꯎꯗꯧ ꯃꯥꯟꯗꯦ꯫ ꯑꯗꯨꯒ ꯃꯔꯨꯑꯣꯏꯅ ꯐꯝ ꯊꯥꯗꯣꯛꯑꯣ ꯍꯥꯏꯔꯀꯥꯟꯗꯗꯤ ꯀꯔꯤ ꯃꯔꯝꯒꯤ ꯍꯥꯏꯕ ꯑꯃꯗꯤ ꯈꯪꯅꯤꯡꯗꯧ ꯃꯥꯜꯂꯤ꯫